ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥꯋꯥꯔꯤ ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝꯒꯤ ꯊꯧꯖꯥꯜ ꯅꯤꯖꯔꯤ꯫ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥꯋꯥꯔꯤ ꯑꯃ ꯄꯨꯗꯨꯅ ꯂꯥꯛꯆꯔꯤ꯫ ꯐꯨꯡꯒꯥꯋꯥꯔꯤ ꯑꯁꯤꯒꯤ ꯃꯃꯤꯡꯗꯤ ꯅꯤꯡꯊꯧꯅ ꯆꯩꯔꯥꯛ ꯄꯤꯈ꯭ꯔꯕ ꯍꯨꯔꯥꯟꯕꯁꯤꯡ꯫ ꯐꯨꯡꯒꯥꯋꯥꯔꯤ ꯑꯁꯤ ꯄꯥꯊꯣꯛꯆꯔꯛꯄ ꯃꯇꯝꯗ ꯋꯥꯍꯩ ꯋꯥꯇꯥ ꯁꯣꯏꯈꯤ-ꯂꯥꯟꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯒꯅꯤ꯫ ꯍꯧꯖꯤꯛ ꯃꯌꯥꯝ ꯄꯨꯟꯅ ꯇꯥꯃꯤꯟꯅꯔꯁꯤ ꯐꯨꯡꯒꯥꯋꯥꯔꯤ ꯅꯤꯡꯊꯧꯅ ꯆꯩꯔꯥꯛ ꯄꯤꯈ꯭ꯔꯕ ꯍꯨꯔꯥꯟꯕꯁꯤꯡ꯫ ꯊꯥꯏꯅ ꯃꯃꯥꯡꯉꯩꯗ ꯍꯨꯔꯥꯟꯕ ꯑꯅꯤꯈꯛ ꯂꯩꯔꯝꯃꯤ꯫ ꯃꯈꯣꯏ ꯑꯅꯤꯒꯤ ꯁꯤꯟꯐꯝ ꯍꯥꯏꯕꯕꯨ ꯍꯨꯔꯥꯟꯕ ꯑꯁꯤꯇꯅꯤ꯫ ꯑꯗꯨꯅ ꯃꯈꯣꯏ ꯑꯅꯤꯁꯤ ꯍꯨꯔꯥꯟꯕꯒꯤ ꯂꯝꯂꯣꯝꯗꯗꯤ ꯃꯈꯣꯏꯒꯤ ꯈꯨꯜ ꯑꯗꯨꯗ ꯃꯃꯤꯡ ꯐꯅ ꯆꯠꯂꯝꯃꯤ꯫ ꯀꯌꯥꯃꯛ ꯌꯥꯝꯅ ꯃꯃꯤꯡ ꯆꯠꯂꯒꯦ ꯍꯥꯏꯕꯕꯨ ꯈꯨꯜ ꯑꯗꯨꯒꯤ ꯄꯣꯠꯃꯥꯡ ꯆꯩꯃꯥꯡ ꯑꯃ ꯍꯦꯛꯇ ꯊꯣꯔꯛꯄꯒ ꯍꯨꯔꯨꯏ ꯈꯪꯗꯦ ꯍꯨꯗꯦ ꯈꯪꯗꯦ ꯃꯈꯣꯏ ꯑꯅꯤꯃꯛꯇ ꯍꯦꯛꯇ ꯇꯥꯏꯁꯤꯜꯂꯝꯃꯤ꯫ ꯃꯔꯝ ꯑꯁꯤꯗꯒꯤ ꯃꯈꯣꯏ ꯑꯅꯤꯃꯛ ꯊꯋꯥꯏ ꯌꯥꯝꯅ ꯅꯨꯡꯉꯥꯏꯔꯝꯗꯦ꯫ ꯑꯇꯣꯞꯄ ꯈꯨꯜ ꯑꯃꯗ ꯆꯠꯂꯒ ꯑꯐꯕ ꯊꯕꯛ ꯇꯧꯔꯒ ꯄꯨꯟꯁꯤ ꯂꯦꯜꯂꯨꯔꯁꯤ ꯍꯥꯏꯅꯔꯝꯃꯤ꯫ ꯃꯔꯝ ꯑꯗꯨꯅ ꯃꯈꯣꯏ ꯑꯅꯤ ꯈꯨꯡꯒꯪ ꯑꯗꯨꯕꯨ ꯊꯥꯗꯣꯛꯂꯒ ꯆꯠꯂꯝꯃꯤ꯫ ꯃꯔꯥꯏꯕꯛ ꯐꯕꯅ ꯃꯈꯣꯏ ꯑꯅꯤꯃꯛ ꯑꯅꯧꯕ ꯈꯨꯜ ꯑꯗꯨꯗ ꯏꯅꯥꯛ ꯀꯩꯔꯥꯛ ꯈꯨꯟꯕ ꯅꯨꯄꯥ ꯑꯃꯈꯛ ꯊꯦꯡꯅꯕꯗꯒꯤꯗꯤ ꯊꯕꯛ ꯄꯤꯕꯤꯔꯝꯃꯤ꯫ ꯍꯨꯔꯥꯟꯕ ꯑꯃꯅ ꯏꯅꯥꯛ ꯈꯨꯟꯕ ꯅꯨꯄꯥ ꯑꯗꯨꯒꯤ ꯁꯟ ꯁꯦꯜꯂꯦ, ꯑꯗꯨꯒ ꯑꯇꯣꯞꯄ ꯑꯃꯗꯨꯅ ꯏꯅꯥꯛ ꯈꯨꯟꯕ ꯅꯨꯄꯥ ꯑꯗꯨꯒꯤ ꯂꯩꯍꯥꯎ ꯄꯥꯝꯕꯤ ꯑꯃꯈꯛꯀꯤ ꯏꯁꯤꯡ ꯆꯥꯏꯕ ꯑꯣꯏꯔꯝꯃꯤ꯫ ꯑꯍꯜ ꯈꯔ ꯑꯣꯏꯔꯕ ꯍꯨꯔꯥꯟꯕ ꯑꯗꯨꯅ ꯑꯌꯨꯛ ꯑꯉꯟꯕꯗ ꯍꯧꯒꯠꯇꯨꯅ ꯂꯩꯍꯥꯎ ꯄꯥꯝꯕꯤ ꯑꯗꯨꯗ ꯏꯁꯤꯡ ꯆꯥꯏꯕ ꯍꯧꯔꯛꯂꯦ꯫ ꯃꯍꯥꯛꯅ ꯆꯥꯏꯒꯗꯕ ꯏꯁꯤꯡꯗꯤ ꯂꯩꯍꯥꯎ ꯄꯥꯝꯕꯤ ꯑꯗꯨꯒꯤ ꯃꯈꯣꯡꯗꯨ ꯏꯁꯤꯡꯅ ꯊꯨꯝꯕ ꯐꯥꯎꯕꯇꯅꯤ꯫ ꯑꯗꯨꯕꯨ ꯃꯗꯨ ꯃꯥꯅ ꯉꯝꯕꯗꯤ ꯃꯔꯩꯈꯤꯗ꯭ꯔꯦ꯫ ꯃꯔꯝꯗꯤ ꯃꯥꯅ ꯍꯩꯖꯔꯤꯕ ꯏꯁꯤꯡ ꯑꯗꯨ ꯂꯩꯍꯥꯎ ꯄꯥꯝꯕꯤ ꯑꯗꯨꯒꯤ ꯃꯈꯣꯡ ꯍꯦꯛ ꯌꯧꯕꯒꯗꯤ ꯂꯩꯕꯥꯛꯅ ꯆꯨꯞꯁꯤꯟꯈꯤꯔꯝꯃꯤ꯫ ꯃꯈꯣꯡ ꯑꯗꯨꯗ ꯏꯁꯤꯡ ꯃꯔꯤꯛ ꯑꯃ ꯐꯥꯎꯕ ꯇꯨꯡꯍꯟꯕ ꯉꯝꯗ꯭ꯔꯦ꯫ ꯃꯔꯝ ꯑꯗꯨꯅ ꯃꯍꯥꯛ ꯅꯨꯃꯤꯠ ꯌꯨꯡꯕ ꯃꯇꯝ ꯑꯣꯏꯁꯤꯜꯂꯛꯂꯕ ꯀꯥꯟꯗ ꯏꯁꯤꯡ ꯁꯣꯛꯄ ꯋꯥꯔꯛꯄꯗꯒꯤ ꯂꯩꯃꯥꯏꯗ ꯇꯨꯝꯊꯈꯤꯔꯝꯃꯤ꯫ ꯅꯍꯥ ꯈꯔ ꯑꯣꯏꯔꯤꯕ ꯍꯨꯔꯥꯟꯕ ꯑꯗꯨꯒꯤꯁꯨ ꯄꯪꯅꯨꯡ ꯅꯨꯡꯉꯥꯏꯕ ꯖꯥꯇꯤ ꯑꯣꯏꯔꯝꯗ꯭ꯔꯦ꯫ ꯃꯍꯥꯛꯅ ꯁꯦꯜꯂꯤꯕ ꯁꯟ ꯑꯗꯨ ꯌꯥꯝꯅ ꯇꯝꯊꯤꯔꯕ, ꯃꯤꯅ ꯂꯥꯛꯅ ꯐꯥꯅꯕ ꯉꯝꯗ꯭ꯔꯕ ꯁꯟ ꯑꯃꯈꯛꯅꯤ꯫ ꯃꯍꯥꯛꯅ ꯁꯟ ꯑꯗꯨ ꯁꯦꯟꯅꯕꯒꯤꯗꯃꯛ ꯍꯦꯛ ꯊꯥꯗꯣꯛꯂꯨꯕꯒꯗꯤ ꯃꯃꯩ ꯐꯤꯔꯥꯜ ꯁꯥꯗꯨꯅ ꯆꯦꯟꯕ ꯍꯧꯈ꯭ꯔꯦ꯫ ꯁꯟ ꯑꯗꯨ ꯂꯧꯕꯨꯛ ꯑꯃꯗꯒꯤ ꯂꯧꯕꯨꯛ ꯑꯃꯗ, ꯃꯐꯝ ꯑꯃꯗꯒꯤ ꯃꯐꯝ ꯑꯃꯗ ꯑꯁꯨꯝ ꯐꯥꯎꯗꯨꯅ ꯂꯩꯔꯝꯕ ꯄꯣꯠ ꯑꯃꯗꯤ ꯃꯍꯩ ꯃꯔꯣꯡ ꯄꯨꯝꯅꯃꯛ ꯅꯦꯠꯈꯥꯏꯕ ꯍꯧꯔꯛꯂꯝꯃꯤ꯫ ꯃꯗꯨ ꯎꯕꯗ ꯃꯄꯨꯁꯤꯡꯅ ꯌꯥꯝꯅ ꯃꯩ ꯍꯧꯅ ꯁꯥꯎꯅꯔꯛꯂꯝꯃꯤ꯫ ꯁꯟ ꯁꯦꯜꯂꯤꯕ ꯃꯍꯥꯛ ꯈꯛꯇ ꯅꯠꯇꯅ ꯃꯄꯨ ꯐꯥꯎꯕ ꯄꯨꯊꯣꯛꯂꯒ ꯆꯩꯕ ꯍꯧꯅꯔꯛꯂꯦ꯫ ꯑꯁꯨꯝ ꯇꯧꯕꯗꯒꯤ ꯑꯐꯕ ꯊꯕꯛ ꯇꯧꯔꯒ ꯃꯄꯨꯟꯁꯤ ꯂꯦꯟꯖꯔꯒꯦ ꯍꯥꯏꯗꯨꯅ ꯈꯟꯖꯔꯛꯂꯤꯕ ꯅꯍꯥ ꯍꯨꯔꯥꯟꯕ ꯑꯗꯨ ꯅꯨꯡꯉꯥꯏꯐꯝ ꯀꯔꯤꯁꯨ ꯈꯪꯂꯝꯗꯦ꯫ ꯋꯥꯕ ꯃꯈꯩ ꯇꯥꯟꯅꯖꯔꯨꯔꯒ ꯅꯨꯃꯤꯗꯥꯡ ꯋꯥꯏꯔꯝ ꯅꯨꯃꯤꯠ ꯇꯥꯔꯨꯝ ꯇꯧꯔꯛꯄ ꯑꯗꯨꯋꯥꯏꯗ ꯁꯟ ꯑꯗꯨ ꯐꯪꯕꯗꯒꯤ ꯁꯟ ꯑꯗꯨ ꯃꯄꯨꯒꯤ ꯃꯅꯥꯛꯇ ꯄꯨꯔꯛꯂꯝꯃꯤ꯫ ꯑꯗꯨꯕꯨ ꯃꯇꯝ ꯑꯗꯨ ꯐꯥꯎꯕꯗ ꯍꯨꯔꯥꯟꯕ ꯑꯍꯜ ꯑꯗꯨꯗꯤ ꯏꯁꯤꯡ ꯆꯥꯏꯕꯃꯛꯇꯗ ꯋꯥꯃꯟꯈꯤꯕꯗꯒꯤ ꯑꯗꯨꯃꯛ ꯇꯨꯝꯊꯈꯤꯕꯗꯒꯤ ꯍꯧꯒꯠꯂꯝꯗꯦ꯫ ꯅꯍꯥ ꯑꯗꯨꯅ ꯁꯟ ꯄꯨꯔꯒ ꯂꯥꯛꯄ ꯃꯇꯝ ꯑꯗꯨꯃꯛꯇꯨꯗ ꯑꯍꯜ ꯑꯗꯨ ꯍꯧꯒꯠꯂꯛꯂꯝꯃꯤ꯫ ꯃꯤꯠꯀꯞ ꯍꯦꯛ ꯊꯣꯔꯛꯄ ꯃꯇꯝꯗ ꯅꯍꯥ ꯑꯗꯨꯅ ꯇꯧꯔꯛꯂꯤꯕ ꯃꯇꯧꯗꯨ ꯎꯕꯗ ꯑꯁꯨꯝꯅ ꯍꯪꯂꯛꯂꯝꯃꯤ, "ꯑꯦ ꯏꯇꯥꯎ, ꯅꯪꯗꯤ ꯀꯔꯤꯒꯤ ꯑꯁꯨꯛ ꯊꯦꯡꯂꯤꯕꯅꯣ?" ꯅꯍꯥ ꯑꯗꯨꯅ ꯍꯥꯏꯔꯛꯂꯝꯃꯤ, "ꯏꯇꯥꯎ, ꯑꯣꯟꯊꯣꯛꯄ ꯍꯥꯏꯕꯗꯨꯅꯤꯗ꯫ ꯑꯩꯅ ꯁꯟꯕꯤ ꯑꯁꯦ ꯑꯥꯗꯒꯤ ꯎꯖꯥꯎꯁꯤꯒꯤ ꯃꯅꯥꯛꯇ ꯂꯩꯔꯤꯕ ꯄꯨꯈ꯭ꯔꯤ ꯑꯁꯤꯗꯅꯦ, ꯃꯁꯤꯒꯤ ꯃꯅꯥꯛꯀꯤ ꯂꯝꯄꯥꯛ ꯑꯁꯤꯗ ꯁꯦꯟꯖꯔꯤꯕꯅꯤ꯫ ꯑꯩꯅ ꯁꯦꯜꯂꯤꯕ ꯁꯟ ꯑꯁꯤꯗꯤ ꯑꯣꯟꯊꯣꯛꯅ ꯀꯣꯝꯈ꯭ꯔꯕꯖꯥꯠꯅꯤꯗ꯫ ꯑꯩꯅ ꯁꯟ ꯁꯦꯜꯂꯤꯕꯅꯤ ꯍꯥꯏꯗꯨꯅꯅꯦ, ꯐꯤꯗꯥ ꯃꯆꯥ ꯑꯃ ꯎꯔꯨꯝ ꯂꯥꯡꯕ ꯃꯐꯝ ꯑꯁ꯭ꯋꯥꯏꯗ ꯊꯥꯖꯔꯒ ꯄꯦꯟꯅ ꯇꯨꯝꯖꯕ, ꯑꯗꯨꯒ ꯁꯟ ꯑꯁꯤꯅ ꯂꯝꯄꯥꯛꯁꯤꯗ ꯃꯕꯨꯛ ꯊꯟꯅ ꯆꯥꯖꯕ꯫ ꯃꯁꯤꯅꯤ ꯏꯇꯥꯎ
ꯑꯩꯒꯤ ꯊꯕꯛ ꯍꯥꯏꯕꯕꯨ ꯑꯗꯨꯅꯅꯦ ꯑꯩꯅ ꯍꯧꯖꯤꯛꯇ ꯃꯤꯀꯞ ꯊꯣꯔꯛꯄꯗ ꯁꯟ ꯑꯁꯦ ꯃꯕꯨꯛ ꯊꯜꯂꯒ ꯂꯩꯔꯝꯃꯤ ꯑꯗꯒꯤ ꯑꯩ ꯊꯦꯡꯈ꯭ꯔꯦ ꯍꯥꯏꯗꯨꯅꯅꯦ ꯄꯨꯔꯒ ꯍꯦꯛꯇ ꯂꯥꯛꯆꯔꯤꯕꯁꯤꯅꯤ ꯏꯇꯥꯎꯒꯤ ꯊꯕꯛꯁꯤꯅ ꯀꯝꯗꯧꯕꯖꯥꯠꯅꯣ ꯑꯍꯜ ꯑꯗꯨꯅ ꯈꯨꯝꯂꯛꯂꯝꯃꯤ ꯍꯦꯔꯥ ꯏꯇꯥꯎ ꯑꯩꯒꯤꯁꯨꯅꯦ ꯑꯣꯟꯊꯣꯛꯅ ꯅꯨꯡꯉꯥꯏꯈ꯭ꯔ ꯄꯣꯠꯅꯤꯗ ꯃꯃꯤꯡꯇꯕꯨ ꯊꯕꯛꯅꯤ ꯍꯥꯏꯖꯕꯒꯤ ꯋꯥꯇꯅꯤ ꯑꯩꯅ ꯏꯁꯤꯡ ꯆꯥꯏꯅꯤꯡꯉꯤ ꯍꯥꯏꯗꯨꯅꯅꯦ ꯄꯪꯆꯥꯏ ꯆꯥꯏꯕꯁꯨ ꯀꯥꯟꯅꯗꯦꯗ ꯏꯁꯤꯡ ꯕꯥꯜꯇꯤꯟ ꯑꯃꯇꯪ ꯍꯩꯕꯗꯅꯦ ꯁꯤꯒꯤ ꯂꯩꯍꯥꯎ ꯄꯥꯝꯕꯤ ꯃꯈꯣꯡꯁꯦ ꯏꯁꯤꯡꯅ ꯄꯨꯡꯊꯨꯝ ꯑꯗꯨꯅ ꯑꯩꯗꯤ ꯏꯇꯥꯎ ꯏꯁꯤꯡ ꯕꯥꯜꯇꯤꯟ ꯑꯃꯇꯪ ꯖꯣꯔ ꯍꯩꯊꯔꯝꯂꯒꯅꯦ ꯃꯈꯣꯡꯗ ꯏꯁꯩ ꯉꯪꯂꯒ ꯇꯥꯟ ꯊꯥꯔꯒ ꯑꯗꯨꯝ ꯂꯩꯊꯣꯛꯂꯦ ꯑꯗꯨꯒ ꯃꯃꯩꯊꯪꯗ ꯅꯨꯡꯉꯥꯏꯃꯟꯈꯤꯕꯗꯒꯤ ꯑꯩꯁꯦ ꯑꯗꯨꯝ ꯇꯨꯝꯊꯈ꯭ꯔ ꯃꯥꯜꯂꯦ ꯍꯧꯖꯤꯛꯇ ꯏꯇꯥꯎꯅ ꯂꯥꯛꯂꯤꯕ ꯀꯥꯟꯁꯤꯗ ꯑꯩ ꯃꯤꯀꯞ ꯊꯣꯛꯂꯛꯄꯗ ꯉꯥꯏꯔꯤ ꯑꯁꯨꯝꯅ ꯃꯈꯣꯏ ꯑꯅꯤ ꯃꯥꯒꯤ ꯃꯥꯒꯤ ꯊꯕꯛꯀꯤ ꯃꯔꯝꯗ ꯋꯥꯔꯤ ꯁꯥꯟꯅꯔꯕ ꯃꯇꯨꯡꯗ ꯃꯈꯣꯏ ꯑꯅꯤꯃꯛ ꯃꯥꯒꯤ ꯃꯥꯒꯤ ꯊꯕꯛ ꯑꯗꯨ ꯃꯊꯃꯣꯏ ꯃꯊꯃꯣꯏꯗ ꯀꯜꯂꯛꯅꯕ ꯐꯥꯎꯔꯝꯃꯤ ꯃꯃꯩꯊꯪꯗ ꯃꯈꯣꯏ ꯑꯅꯤꯃꯛ ꯃꯥꯒꯤ ꯃꯥꯒꯤ ꯁꯤꯟꯐꯝ ꯑꯗꯨ ꯑꯣꯟꯊꯣꯛꯅꯔꯁꯤ ꯍꯥꯏꯅ ꯈꯟꯅꯔꯝꯃꯤ ꯍꯨꯔꯥꯟꯕ ꯑꯍꯜ ꯑꯗꯨꯅ ꯍꯥꯏꯔꯛꯂꯝꯃꯤ ꯐꯔꯦꯅꯦ ꯏꯇꯥꯎ ꯑꯩ ꯍꯌꯦꯡꯗꯒꯤ ꯁꯟꯕꯤꯁꯦ ꯍꯦꯛꯇꯃꯛ ꯁꯦꯟꯅꯖꯔꯒꯦ ꯑꯗꯨꯒ ꯏꯇꯥꯎꯅ ꯍꯌꯦꯡꯗꯒꯤ ꯂꯩꯍꯥꯎ ꯄꯥꯝꯕꯤꯒꯤ ꯏꯁꯤꯡ ꯆꯥꯏꯕꯁꯦ ꯍꯦꯛꯇꯃꯛ ꯆꯥꯏꯕꯤꯔꯣ ꯃꯁꯤꯗ ꯏꯇꯥꯎꯅ ꯌꯥꯅꯤꯡꯗꯕ ꯀꯔꯤ ꯂꯩꯕꯒꯦ ꯅꯍꯥ ꯑꯗꯨꯅ ꯈꯨꯝꯂꯛꯂꯝꯃꯤ ꯏꯇꯥꯎ ꯑꯩꯒꯤꯗꯤ ꯌꯥꯅꯤꯡꯗꯕ ꯀꯔꯤꯁꯨ ꯂꯩꯇꯦ ꯑꯩꯒꯤ ꯍꯥꯏꯕꯕꯨ ꯏꯇꯥꯎꯅ ꯆꯥꯟꯕꯤꯗꯨꯅ ꯊꯕꯛ ꯑꯗꯣ ꯑꯩꯉꯣꯟꯗ ꯁꯤꯟꯅꯕꯤꯕꯗꯣ ꯃꯗꯨꯅ ꯍꯦꯟꯅ ꯃꯅꯨꯡꯉꯥꯏꯖꯔꯦ ꯑꯗꯨꯕꯨꯅꯤ ꯏꯇꯥꯎ ꯀꯔꯤꯒꯨꯝꯕ ꯈꯔꯗꯤ ꯍꯥꯏꯖꯒꯦꯀꯣ ꯏꯇꯥꯎꯗꯤ ꯃꯇꯝ ꯆꯨꯞꯄꯗ ꯑꯌꯤꯡꯕ ꯅꯥꯄꯤꯒꯤ ꯃꯊꯛꯇ ꯍꯤꯞꯄꯤꯒꯗꯕꯅꯤꯗꯣ ꯋꯥꯗꯕꯨ ꯁꯟ ꯁꯦꯟꯕ ꯍꯥꯏꯕꯇꯅꯤ ꯑꯗꯨꯅ ꯍꯛꯆꯥꯡꯗꯣ ꯀꯌꯥ ꯅꯨꯡꯉꯥꯏꯔꯣꯏ ꯏꯇꯥꯎꯅ ꯍꯦꯟꯅ ꯅꯨꯡꯉꯥꯏꯒꯦ ꯍꯥꯏꯔꯕꯗꯤ ꯆꯥꯔꯄꯥꯏ ꯃꯆꯥ ꯑꯃꯇꯪ ꯂꯣꯏꯅꯕꯤꯌꯨꯗꯣ ꯑꯍꯜ ꯑꯗꯨꯅ ꯑꯃꯨꯛ ꯃꯈꯥ ꯇꯥꯅ ꯈꯨꯝꯂꯛꯂꯝꯃꯤ ꯍꯣꯏ ꯏꯇꯥꯎ ꯑꯩ ꯂꯣꯏꯅ ꯋꯥꯈꯜ ꯇꯥꯖꯔꯦ ꯑꯁꯨꯝꯅ ꯌꯥꯅꯔꯕꯗ ꯊꯪꯅꯕ ꯅꯨꯃꯤꯠꯀꯤ ꯑꯉꯟꯕꯗꯅꯤ ꯑꯍꯜ ꯑꯗꯨꯅ ꯆꯥꯔꯄꯥꯏ ꯑꯃꯈꯛ ꯄꯨꯔꯒ ꯁꯟ ꯁꯦꯟꯕ ꯆꯠꯈꯤꯔꯝꯃꯤ ꯅꯍꯥ ꯑꯗꯨꯅ ꯏꯁꯤꯡ ꯆꯥꯏꯕ ꯍꯧꯔꯛꯂꯝꯃꯤ ꯑꯉꯛꯄꯅꯤ ꯅꯍꯥ ꯑꯗꯨꯅ ꯏꯁꯤꯡ ꯕꯥꯇꯤꯟ 100-200 ꯍꯩꯔꯕꯁꯨ ꯂꯩꯍꯥꯎ ꯄꯥꯝꯕꯤ ꯑꯗꯨꯒꯤ ꯃꯈꯣꯡ ꯂꯩꯕꯥꯛꯇꯨ ꯆꯣꯠꯇ꯭ꯔꯕꯣꯏ ꯅꯤꯡꯉꯤ ꯃꯍꯥꯛ ꯏꯁꯤꯡ ꯁꯣꯛꯄꯃꯛꯇꯗ ꯆꯣꯛꯊꯕꯅ ꯁꯤꯒꯗꯧꯔꯦ ꯅꯨꯃꯤꯠꯁꯨ ꯇꯥꯁꯤꯜꯂꯛꯀꯗꯧꯔꯦ ꯃꯗꯨ ꯐꯥꯎꯕꯗ ꯃꯍꯥꯛ ꯊꯕꯛ ꯂꯣꯏꯕ ꯅꯥꯏꯗꯦ ꯃꯃꯩꯊꯪꯗ ꯃꯍꯥꯛ ꯆꯣꯛꯊꯃꯟꯕꯗꯒꯤ ꯇꯣꯛꯊꯣꯛꯂꯦ ꯑꯁꯣꯝꯗꯅ ꯀꯝꯗꯧꯔꯤ ꯑꯍꯜ ꯑꯗꯨ ꯅꯍꯥ ꯑꯗꯨꯅ ꯇꯥꯛꯄꯒꯤ ꯃꯇꯨꯡ ꯏꯟꯅ ꯆꯥꯔꯄꯥꯏ ꯑꯃ ꯎꯈꯥꯗ ꯅꯤꯡꯊꯤꯖꯅ ꯊꯥꯔꯦ ꯁꯟꯕꯤꯗꯤ ꯍꯦꯛ ꯊꯥꯗꯣꯛꯄꯃꯛꯇꯗ ꯃꯃꯩ ꯐꯤꯔꯥꯜ ꯁꯥꯔꯗꯨꯅ ꯃꯍꯧꯁꯥꯒꯨꯝꯅ ꯀꯟꯅ ꯆꯦꯟꯈꯤꯔꯝꯃꯤ ꯑꯐꯪ ꯑꯐꯪꯕ ꯂꯧ ꯏꯪꯈꯣꯜ ꯆꯨꯈꯣꯜ ꯃꯅꯥ ꯃꯁꯤꯡ ꯅꯩꯈꯥꯏꯕ ꯍꯧꯔꯛꯂꯝꯃꯤ ꯏꯁ ꯃꯁꯤꯗꯤ ꯁꯣꯏꯔꯦꯗꯅ ꯑꯣꯟꯊꯣꯛꯄꯒꯤ ꯁꯟꯕꯤꯅꯤꯗ ꯑꯁꯤ ꯍꯥꯏꯗꯨꯅ ꯍꯨꯔꯥꯟꯕ ꯑꯍꯜ ꯑꯗꯨ ꯀꯤꯁꯤ ꯇꯥꯈꯠꯇꯨꯅ ꯁꯟꯕꯤ ꯑꯗꯨꯕꯨ ꯇꯥꯟꯅꯕ ꯍꯧꯔꯛꯂꯝꯃꯤ ꯃꯍꯥꯛꯅ ꯑꯗꯨꯛ ꯋꯥꯅ ꯇꯥꯟꯅꯔꯤꯕ ꯑꯗꯨ ꯃꯥꯒꯤ ꯆꯥꯔꯄꯥꯏ ꯑꯗꯨꯃꯗꯤ ꯊꯝꯕ ꯂꯩꯇꯦ ꯃꯀꯣꯛ ꯀꯣꯛꯊꯣꯡ ꯁꯥꯔꯒ ꯑꯗꯨꯃꯛ ꯄꯨꯔꯝꯃꯤ ꯃꯔꯝꯗꯤ ꯃꯥꯒꯤ ꯆꯥꯔꯄꯥꯏ ꯑꯗꯨ ꯊꯅꯝꯕ ꯊꯣꯛꯂꯕꯗꯤ ꯃꯤꯅ ꯂꯧꯈ꯭ꯔꯒꯅꯤ ꯑꯁꯤꯅꯤ ꯃꯍꯥꯛꯅ ꯃꯀꯣꯛꯇ ꯆꯥꯔꯄꯥꯏ ꯑꯗꯨꯒ ꯂꯣꯏꯅꯅ ꯆꯦꯟꯕꯃꯛꯇꯨ ꯎꯕ ꯃꯇꯝ ꯑꯗꯨꯗꯗꯤ ꯂꯧꯕꯨꯛꯇ ꯂꯩꯔꯝꯂꯤꯕ ꯃꯤꯌꯥꯝꯁꯤꯡ ꯑꯗꯨꯅ ꯁꯥꯎꯕꯗꯤ ꯂꯥꯏꯈ꯭ꯔꯗꯨꯅ ꯈꯨꯕꯥꯛ ꯈꯨꯔꯒ ꯅꯣꯛꯄ ꯍꯧꯔꯛꯂꯝꯃꯤ ꯃꯕꯨꯛ ꯂꯥꯝꯂꯕ ꯍꯨꯔꯥꯟꯕ ꯑꯗꯨ ꯀꯔꯤꯅꯨꯡꯒꯤ ꯊꯕꯛ ꯑꯁꯤ ꯍꯣꯠꯅꯖꯔꯨꯕꯅꯣ ꯍꯥꯏꯗꯨꯅ ꯅꯤꯟꯗꯥ ꯇꯧꯖꯔꯝꯃꯤ ꯑꯗꯨꯕꯨ ꯃꯃꯩꯊꯪꯗꯗꯤ ꯃꯤ ꯈꯔꯅ ꯃꯇꯦꯡ ꯄꯥꯡꯕꯤꯕꯗꯒꯤ ꯁꯥꯊꯤꯔꯕ ꯁꯟꯕꯤ ꯑꯗꯨ ꯎꯆꯤꯟ ꯅꯥꯆꯤꯟꯅ ꯐꯥꯔꯦ ꯌꯥꯆꯪꯂꯛꯄꯒꯤ ꯃꯩ ꯆꯨꯈꯟꯅꯔꯛꯄ ꯃꯇꯝ ꯑꯗꯨꯋꯥꯏꯗ ꯁꯟꯕꯤ ꯑꯗꯨ ꯄꯨꯔꯒ ꯂꯥꯛꯂꯦ ꯌꯨꯝ ꯌꯧꯔꯛꯂꯕ ꯃꯇꯝ ꯑꯗꯨꯗ ꯃꯈꯣꯏ ꯑꯅꯤꯃꯛ ꯊꯦꯡꯅꯔꯝꯃꯤ ꯋꯥ ꯃꯆꯦꯠ ꯑꯃꯠꯇ ꯐꯥꯎꯕ ꯉꯥꯡꯅꯔꯝꯗꯦ ꯃꯣꯃꯣꯟ ꯃꯣꯃꯣꯟ ꯇꯧꯅꯔꯝꯃꯤ ꯅꯨꯃꯤꯗꯥꯡꯒꯤ ꯆꯥꯛ ꯆꯥꯔꯕ ꯃꯇꯨꯡ ꯃꯈꯣꯏ ꯑꯅꯤꯒꯤ ꯃꯃꯥꯡꯉꯩ ꯃꯇꯝꯒꯤ ꯍꯨꯔꯥꯟꯕ ꯁꯤꯟꯐꯝ ꯑꯣꯏꯕ ꯑꯗꯨꯗ ꯍꯦꯟꯅ ꯀꯥꯟꯅꯔꯒꯅꯤ ꯍꯥꯏꯅꯗꯨꯅ ꯋꯥ ꯈꯟꯅꯔꯝꯃꯤ ꯋꯥꯔꯝ ꯑꯗꯨꯗ ꯖꯥꯠ ꯖꯥꯠ ꯈꯟꯅꯔꯛꯂꯦ ꯑꯔꯣꯏꯕꯗ ꯃꯈꯣꯏ ꯑꯅꯤꯅ ꯂꯩꯍꯥꯎ ꯄꯥꯝꯕꯤ ꯃꯈꯣꯡꯗ ꯍꯩꯊꯈꯤꯕ ꯏꯁꯤꯡꯁꯤꯡꯗꯨ ꯀꯗꯥꯏꯋꯥꯏꯗ ꯆꯠꯂꯝꯒꯗꯒꯦ ꯈꯟꯅꯔꯝꯃꯤ ꯈꯟꯅꯕ ꯌꯥꯕ ꯃꯈꯩ ꯈꯟꯅꯔꯕ ꯃꯇꯨꯡꯗ ꯃꯃꯩꯊꯪꯗꯗꯤ ꯇꯧꯈꯥꯏꯔꯒ ꯍꯦꯛꯇꯃꯛ ꯌꯦꯡꯂꯁꯤ ꯍꯥꯏꯅ ꯈꯟꯅꯔꯦ ꯑꯍꯤꯡ ꯅꯣꯡꯌꯥꯏ ꯆꯕꯨꯛ ꯂꯥꯜꯂꯛꯂꯕ ꯃꯇꯝ ꯑꯗꯨꯗ ꯃꯤꯆꯤꯛ ꯃꯤꯔꯥꯎꯈꯣꯜ ꯇꯥꯈꯤꯗ꯭ꯔꯦ
Matam asida huranba animak yotpak macha amane laibak khotoknaba khulai amane puraga laklammi aduga laihau pambi adugi manakta thunglare laihau pambi adugi makhong adu tawkhaiba hauraklammi asumna phana luna tawthoklaba matungda huranba naha aduna laibak kothokpa matamda karigumba kan lauba pochak amakhak thengnare do makhoi anigi langtaknaba asum hengalaklammi naha aduna munna yengba kandadi achauba kharung amakhak oiramle leiramliba adu ahal adudasu kharungni haiba khanghankhre naha aduna manungda kari yauribage haiduna makhut thingjinduna yengluba kandadi sana khangyenna pik thanna yauduna leiramle adubu ahal adudadi nung ngakta yawi atai karisu yaudie hairami adubu ahal adunadi mapukningda chingnadaba ngamkhide mamaida kanadre haiduna magi mafam chana tumnakhre pung ama anirongi matungni nahadudi isi sina tumli ahal aduna tumina haugalak ngasagi laihau makhong aduda tamna chalammi mafam aduda yauraga yengba matam adudadi sana ngaktana pik thanna yauraba chauraba kharung anikhak leiramledo madu ubada mahakna magi oirage haine khalladuna makhoina ising soknariba pukri adugi mapanda puraga laikhomda phumjillammi aduga tuminna amuk sangraklaga magi hifam aduda hipthakhirami mahakna hek hipthakhibagadi naha adu amuk tuminna haugalaklammi laihau makhonglomda changkhre laihau makhongda laihauba kharung adudi leiramdredo mamai thangda mahakna khalli masi soidana itauna losinduna thamlamba tare asumna khallaga mana hifam lomda laklammi asengba khangna nabagidamak ahal adugi masada kari pakpa laibage khanduna munna asum yenglammi yamna cheksinna yenglaba matungda ahal adugi makhongda laikhom khara pakpa adu urammi madu ubada kharung adu soidanmak pukrida lotlamgani haine khalli adubu luribadi pukri adugi kadom thangba maikaida karamba mafamda oiramgadagi asini maram aduna pukri adugi maikai sinba thongna koina asum chatlaga thiba horaklami mahakna chatlu maikaida mafam aduda leiramba hangoising aduna mana chatpagi makhol adu tabada isingda loinamak chongthanarami asumna mari suba maikai adomda chatpa matamdadi hangoi amata chongthabagi makhol taramde maram aduna kharungsing adu mari suba maikai asida leiramlagani haibasi khanglammi masigi matungda sana yauba kharungsing adu mathakta pukhalakle aduga mahakna ngasai seliba sanbi adu lauthok-lure sanbi aduda kharung anidu thangallammi aduga mahaki hanagi khungang aduda channabagidamak khongsanba hauraklammi masigi matung nong nganthorakle mitkap thorakpa matamdadi ahal aduna naha adubu magi leifam aduda leiba udre mana thunamak pukri aduda chatlaga yengluba kandadi patra animaktu leiramdre mahakna khonglei thuna sangol adomda laktuna yengluba kandasu sanbi adu leiba uramde mahakna khali ya lakcheida sana ngakti yauba kharung anido sanbi du da haplaga mahakna soidan puramlagani is adubu kadumda chatlamgadoribano ma soidana mayumlomda chatlamba tare asi khalladuna khonglei thuna tanaraklammi sanagi mari panba khongup jura amakhak magi yaurakpa selna leiraklammi mahakna phawraga asamba lambi thiduna asum lakpana nahaduna chatlamliba lambi adudagi gar sanirom chatkhallaga thunglarammi mahakna mafam aduda matang chare khanduna mahakna leiraklaga purakpa khongup nama adu thadarammi atopa khongup nama adumadi gar sanirom amuk chatkhallaga thadarammi aduga lambigi nakanda hauriba ujau amada kakhallaga lotuna leirammi huranba naha adu asum lakpada sanana mari panba ahanbada thadaramba khongup nama adu thengnarammi madu ubada mahak
ꯌꯥꯝꯅ ꯄꯥꯝꯂꯝꯃꯤ ꯑꯗꯨꯕꯨ ꯅꯥꯃ ꯈꯛꯇꯅꯗꯤ ꯀꯔꯤꯕꯨ ꯀꯥꯟꯅꯒꯗꯕꯅꯣ ꯑꯁꯤ ꯈꯟꯕꯗꯒꯤ ꯃꯗꯨ ꯈꯨꯜꯂꯛꯇ꯭ꯔꯦ ꯃꯁꯤꯒꯤ ꯃꯇꯨꯡ ꯑꯁꯨꯝ ꯃꯊꯪ ꯆꯠꯂꯛꯂꯕꯗ ꯑꯇꯣꯞꯄ ꯅꯥꯃ ꯑꯗꯨꯁꯨ ꯑꯃꯨꯛ ꯊꯦꯡꯅꯔꯦꯗꯣ ꯃꯗꯨ ꯑꯃꯨꯛ ꯎꯕꯗꯗꯤ ꯃꯐꯝꯁꯤꯗꯁꯨ ꯈꯣꯡꯎꯞ ꯅꯥꯃ ꯑꯁꯤꯃꯁꯨ ꯇꯥꯔꯝꯃꯤꯅꯦ ꯉꯁꯥꯏꯒꯤꯗꯨꯒ ꯈꯣꯡꯎꯞꯁꯦ ꯃꯥꯟꯅꯩꯗ ꯑꯗꯨ ꯑꯣꯏꯔꯕꯗꯤ ꯖꯨꯔꯥꯁꯨ ꯐꯥꯔꯅꯤ ꯄꯪꯂꯥꯞꯁꯨ ꯂꯥꯞꯊꯣꯔꯛꯄ ꯅꯠꯇ꯭ꯔꯤ ꯈꯣꯡꯎꯞ ꯅꯥꯃ ꯑꯃꯗꯣ ꯍꯦꯛꯇ ꯈꯨꯜꯂꯨꯔꯒꯦ ꯑꯗꯨꯒ ꯁꯟꯕꯤ ꯑꯁꯤꯅ ꯃꯐꯝ ꯑꯁꯤꯗ ꯍꯧꯔꯤꯕ ꯎꯖꯥꯎ ꯑꯁꯤꯒꯤ ꯃꯈꯣꯡ ꯑꯁꯤꯗ ꯍꯦꯛꯇ ꯄꯨꯟꯁꯤꯜꯂꯝꯂꯒꯦ ꯑꯁꯤ ꯍꯥꯏꯗꯨꯅ ꯍꯨꯔꯥꯟꯕ ꯑꯍꯜ ꯑꯗꯨꯅ ꯎꯊꯛꯇ ꯂꯣꯠꯂꯤꯕ ꯎꯖꯥꯎ ꯑꯗꯨꯒꯤ ꯃꯈꯣꯡꯗ ꯁꯟ ꯑꯗꯨ ꯄꯨꯟꯁꯤꯟꯗꯨꯅ ꯑꯗꯨꯒ ꯈꯣꯡꯎꯞ ꯅꯥꯃ ꯑꯗꯨ ꯈꯨꯟꯕ ꯆꯠꯈꯤꯔꯝꯃꯤ ꯃꯥꯅ ꯍꯦꯛ ꯆꯠꯈꯤꯕꯒꯗꯤ ꯍꯨꯔꯥꯟꯕ ꯑꯍꯜ ꯑꯗꯨ ꯎꯊꯛꯇꯒꯤ ꯀꯨꯝꯊꯔꯛꯂꯝꯃꯤ ꯁꯟꯕꯤꯗꯨ ꯑꯃꯨꯛ ꯃꯍꯥꯛꯅ ꯆꯤꯡꯗꯨꯅ ꯄꯨꯈꯤꯔꯝꯃꯤ ꯍꯨꯔꯥꯟꯕ ꯅꯍꯥꯗꯨꯅ ꯍꯜꯂꯛꯄꯗ ꯁꯟꯕꯤ ꯑꯗꯨ ꯂꯩꯔꯝꯗ꯭ꯔꯦ ꯑꯗꯨꯗ ꯃꯍꯥꯛꯅ ꯈꯪꯂꯦ ꯁꯟꯕꯤ ꯑꯗꯨ ꯏꯇꯥꯎꯅ ꯁꯣꯏꯗꯅ ꯄꯨꯔꯝꯂꯅꯤ ꯑꯁꯨꯝꯅ ꯍꯦꯛ ꯈꯟꯕꯒ ꯃꯥꯒꯤ ꯂꯩꯖꯕꯤ ꯊꯥꯗꯨꯅ ꯀꯟꯅ ꯇꯥꯟꯅꯔꯛꯂꯝꯃꯤ ꯑꯍꯜ ꯑꯗꯨꯅ ꯃꯌꯨꯝꯗ ꯊꯨꯡꯂꯗ꯭ꯔꯤꯉꯩ ꯑꯍꯜ ꯑꯗꯨꯅ ꯆꯪꯂꯛꯀꯗꯕ ꯊꯣꯡꯖꯤꯜ ꯑꯗꯨꯗ ꯂꯨꯝꯂꯒ ꯂꯩꯔꯝꯃꯤ ꯑꯍꯜ ꯑꯗꯨꯅ ꯍꯦꯛ ꯊꯨꯡꯂꯔꯕꯒꯗꯤ ꯅꯍꯥ ꯑꯗꯨꯁꯨ ꯊꯣꯔꯛꯂꯝꯃꯤ ꯑꯗꯨꯒ ꯑꯁꯨꯝꯅ ꯍꯥꯏꯔꯛꯂꯝꯃꯤ ꯏꯇꯥꯎ ꯌꯧꯕꯤꯔꯛꯂꯦꯗꯅ ꯑꯗꯨꯗꯤ ꯏꯇꯥꯎ ꯄꯣꯠꯁꯤꯡ ꯑꯗꯨ ꯆꯞ ꯃꯥꯟꯅꯅ ꯌꯦꯟꯅꯔꯁꯤ ꯋꯥꯐꯝ ꯑꯗꯨꯗ ꯑꯍꯜ ꯑꯗꯨꯁꯨ ꯌꯥꯔꯦ ꯃꯈꯣꯏ ꯑꯅꯤꯃꯛ ꯌꯥꯝꯅ ꯊꯨꯅ ꯄꯣꯠꯁꯛꯁꯤꯡ ꯑꯗꯨ ꯏꯃꯨꯡꯗ ꯄꯨꯁꯤꯜꯂꯛꯂꯝꯃꯤ ꯑꯗꯨꯒ ꯌꯦꯟꯅꯕ ꯍꯧꯔꯛꯂꯝꯃꯤ ꯆꯞ ꯃꯥꯟꯅꯅ ꯃꯊꯪ ꯌꯦꯟꯅꯔꯛꯄꯗ ꯈ꯭ꯋꯥꯏꯗꯒꯤ ꯑꯔꯣꯏꯕꯗ ꯁꯅꯥ ꯈꯪꯌꯦꯟ ꯑꯃꯗꯤ ꯂꯦꯝꯂꯦ ꯃꯗꯨꯃꯗꯤ ꯍꯌꯦꯡ ꯁꯦꯜ ꯑꯣꯏꯅ ꯑꯣꯟꯊꯣꯛꯂꯒ ꯌꯦꯟꯅꯔꯁꯤ ꯍꯥꯏꯅꯔꯦ ꯑꯗꯨꯒ ꯑꯍꯤꯡ ꯑꯗꯨꯃꯗꯤ ꯑꯍꯜꯒꯤꯗ ꯊꯝꯕ ꯇꯥꯔꯦ ꯑꯁꯨꯝꯅ ꯑꯍꯤꯡ ꯑꯣꯏꯁꯤꯜꯂꯛꯂꯦ ꯍꯨꯔꯥꯟꯕ ꯑꯍꯜ ꯑꯗꯨꯅ ꯈꯜꯂꯝꯃꯤ ꯂꯦꯝꯍꯧꯔꯤꯕ ꯁꯅꯥ ꯈꯪꯌꯦꯟ ꯑꯁꯦ ꯀꯝꯗꯧꯅ ꯄꯤꯔꯣꯏꯁꯤꯒꯦ ꯑꯁꯨꯝꯅ ꯇꯨꯝꯊꯕ ꯌꯥꯗ ꯈꯟꯕ ꯌꯥꯕ ꯈꯜꯂꯕ ꯃꯇꯨꯡꯗ ꯃꯥꯒꯤ ꯅꯨꯄꯤꯁꯤꯡ ꯀꯧꯁꯤꯜꯂꯒ ꯃꯍꯥꯛꯅ ꯑꯁꯨꯝꯅ ꯍꯥꯏꯔꯛꯂꯝꯃꯤ ꯇꯥꯎ ꯅꯈꯣꯏ ꯄꯨꯝꯅꯃꯛ ꯍꯌꯦꯡ ꯅꯣꯡ ꯍꯦꯛ ꯉꯥꯟꯕꯒꯗꯤ ꯏꯇꯥꯎꯗꯣ ꯃꯥꯒꯤ ꯁꯔꯨꯛ ꯂꯧꯕ ꯂꯥꯛꯂꯒꯅꯤꯗꯣ ꯑꯗꯨꯕꯨ ꯃꯥꯒꯤ ꯁꯅꯥ ꯁꯔꯨꯛꯇꯣ ꯑꯩꯅꯗꯤ ꯄꯤꯅꯤꯡꯈꯤꯗ꯭ꯔꯦꯗ ꯑꯗꯨꯅ ꯄꯤꯗꯅꯕ ꯁꯤꯜꯂꯒꯦ ꯅꯈꯣꯏꯅꯅꯦ ꯅꯣꯡ ꯍꯦꯛ ꯉꯥꯟꯕꯒ ꯁꯨꯃꯥꯡ ꯃꯇꯣꯟꯗ ꯐꯤ ꯑꯉꯧꯕ ꯑꯃꯈꯛ ꯊꯥꯔꯣ ꯑꯗꯨꯒ ꯃꯗꯨꯗ ꯑꯩ ꯍꯤꯞꯂꯒꯦ ꯅꯈꯣꯏꯅ ꯑꯩꯁꯦ ꯁꯤꯔꯦ ꯍꯥꯏꯁꯤꯟꯅꯔꯣ ꯃꯌꯥꯝꯅ ꯊꯥꯖꯅꯕꯒꯤꯗꯃꯛꯇꯅꯦ ꯑꯩꯒꯤ ꯀꯣꯛꯂꯣꯝꯗ ꯇꯨꯜꯁꯤ ꯄꯥꯝꯕꯤ ꯑꯃꯈꯛ ꯊꯝꯂꯣ ꯑꯗꯨꯒ ꯑꯩꯒꯤ ꯏꯇꯥꯎ ꯑꯗꯨꯅ ꯍꯦꯛ ꯂꯥꯛꯄ ꯎꯕꯒ ꯑꯩꯕꯨ ꯀꯧꯗꯨꯅ ꯀꯞꯀꯗꯕꯅꯤ ꯅꯨꯄꯤꯁꯤꯡ ꯑꯗꯨꯁꯨ ꯋꯥꯐꯝ ꯑꯗꯨꯗ ꯌꯥꯔꯦ ꯑꯁꯨꯝꯅ ꯅꯣꯡꯉꯥꯜꯂꯕꯗ ꯑꯍꯜ ꯑꯗꯨ ꯁꯤꯔꯦ ꯍꯥꯏꯗꯨꯅ ꯁꯨꯃꯥꯡ ꯃꯇꯣꯟꯗ ꯃꯥꯅ ꯇꯥꯛꯄꯒꯤ ꯃꯇꯨꯡ ꯏꯟꯅ ꯊꯝꯂꯝꯃꯤ ꯇꯟꯖꯥ ꯑꯁꯤꯗ ꯅꯍꯥ ꯍꯨꯔꯥꯟꯕ ꯑꯗꯨꯁꯨ ꯃꯥꯒꯤ ꯁꯅꯥ ꯁꯔꯨꯛꯁꯤꯡ ꯑꯗꯨ ꯂꯧꯕ ꯂꯥꯛꯂꯝꯃꯤ ꯃꯍꯥꯛꯅ ꯍꯦꯛ ꯊꯣꯡꯒꯥꯜꯂꯣꯝꯗꯒꯤ ꯆꯪꯂꯛꯄ ꯃꯇꯝ ꯑꯗꯨꯗꯗꯤ ꯅꯨꯄꯤꯁꯤꯡ ꯑꯗꯨꯅ ꯌꯥꯝꯅ ꯍꯧꯅ ꯀꯞꯄ ꯍꯧꯔꯛꯂꯝꯃꯤ ꯉꯥꯏꯍꯥꯛ ꯃꯨꯟꯅ ꯌꯦꯡꯂꯕ ꯃꯇꯨꯡꯗ ꯅꯍꯥ ꯑꯗꯨꯅ ꯑꯁꯨꯝꯅ ꯍꯥꯏꯔꯛꯂꯝꯃꯤ ꯐꯔꯦ ꯏꯇꯥꯎꯅ ꯁꯤꯔꯕꯅꯤꯅ ꯀꯔꯝ ꯇꯧꯔꯨꯅꯤ ꯅꯈꯣꯏꯗꯤ ꯅꯨꯄꯤ ꯉꯥꯛꯇꯅꯤ ꯂꯩꯍꯧꯔꯣ ꯏꯇꯥꯎꯒꯤ ꯃꯊꯧ ꯃꯉꯝꯗꯤ ꯑꯩ ꯇꯧꯔꯨꯔꯒꯦ ꯑꯁꯨꯝꯅ ꯍꯥꯏꯔꯗꯨꯅ ꯅꯍꯥ ꯑꯗꯨꯅ ꯆꯔꯨ ꯈꯨꯗꯥꯞ ꯑꯃꯈꯛ ꯂꯧꯔꯝꯃꯤ ꯃꯗꯨꯅ ꯊꯧꯔꯤ ꯃꯆꯥ ꯑꯃꯈꯛ ꯇꯥꯔꯦ ꯁꯨꯃꯥꯡꯗ ꯇꯥꯔꯒ ꯂꯩꯔꯤꯕ ꯃꯇꯥꯎꯒꯤ ꯃꯈꯣꯡꯗ ꯀ꯭ꯔꯛ ꯄꯨꯟꯁꯤꯜꯂꯤ ꯃꯇꯧ ꯑꯁꯨꯝꯅ ꯄꯣꯠꯂꯣꯏꯐꯝ ꯇꯝꯅ ꯁꯣꯔ ꯆꯤꯡꯗꯨꯅ ꯄꯨꯈ꯭ꯔꯦ ꯂꯝꯕꯤꯗꯨꯗ ꯆꯤꯡꯂꯒ ꯄꯨꯔꯛꯄ ꯑꯗꯨꯗ ꯃꯁꯥꯗꯨ ꯏꯍꯤꯡ ꯅꯥꯍꯤꯡ ꯁꯥꯔꯦ ꯃꯗꯨ ꯐꯥꯎꯕ ꯋꯥ ꯉꯥꯡꯂꯨꯔꯕꯗꯤ ꯃꯥꯒꯤ ꯁꯅꯥ ꯁꯔꯨꯛ ꯑꯗු ꯅꯠꯇ꯭ꯔꯒ ꯁꯦꯜꯗꯨ ꯊꯧꯔꯛꯄ ꯇꯥꯔꯦ ꯈꯟꯕꯗꯒꯤ ꯇꯨꯃꯤꯟꯅ ꯑꯁꯨꯝ ꯆꯩꯅꯥ ꯈꯥꯡꯂꯒ ꯂꯩ ꯗꯁꯥꯅ ꯌꯥꯗꯕꯅ ꯅꯍꯥꯗꯨꯅ ꯍꯦꯛ ꯇꯧꯔꯤꯕ ꯃꯈꯩ ꯃꯍꯥꯛ ꯌꯥꯕ ꯇꯥꯈ꯭ꯔꯦ ꯑꯁꯨꯝꯅ ꯃꯥꯅ ꯉꯝꯗꯨꯅ ꯅꯍꯥꯗꯨꯒꯤ ꯁꯔꯨꯛ ꯊꯨꯡꯕꯤꯗ꯭ꯔꯦ ꯑꯁꯨꯝꯅ ꯅꯨꯃꯤꯠ ꯇꯥꯔꯨꯝ ꯇꯧꯔꯛꯄ ꯑꯗꯨꯋꯥꯏꯗ ꯄꯣꯠꯂꯣꯏꯐꯝ ꯑꯗꯨꯗ ꯊꯨꯡꯂꯔꯦ ꯄꯣꯠꯂꯣꯏꯅꯕꯒꯤꯗꯃꯛ ꯁꯤꯡ ꯁꯦꯝꯂꯤꯉꯩ ꯑꯗꯨꯗ ꯃꯩ ꯄꯨꯔꯛꯇ꯭ꯔꯦ ꯍꯥꯏꯕ ꯅꯤꯡꯁꯤꯡꯂꯛꯂꯝꯃꯤ ꯑꯗꯨꯕꯨ ꯃꯍꯥꯛꯅ ꯃꯩ ꯂꯧꯕ ꯆꯠꯈ꯭ꯔꯤꯉꯩ ꯑꯗꯨꯗ ꯑꯍꯜ ꯑꯗꯨ ꯆꯦꯟꯈꯤꯔꯝꯕ ꯌꯥꯏ haiduna mana ahal adubu makok mamay onthokduna usa amada saruna kisi kisallammi aduga masamaksu usa amada phamlaga lotuna leirammi matam asida gunda kangbu amakhak laklammi asiba mi amakhakna yalaga leiriba aduda
ꯒꯨꯟꯗꯥ ꯀꯥꯡꯕꯨ ꯑꯗꯨꯅ ꯋꯥꯐꯝ ꯑꯃꯈꯛ ꯍꯧꯗꯣꯛꯂꯝꯃꯤ꯫ ꯍꯥꯏ, ꯇꯨ ꯌꯦꯡꯉꯨꯅꯦ, ꯕ꯭ꯔꯥꯍꯃꯟ ꯄꯟꯗꯤꯠꯁꯤꯡꯅ ꯍꯥꯏꯅꯩ ꯀꯅꯥꯒꯨꯝꯕꯅ ꯖꯇ꯭ꯔꯥ ꯇꯧꯔꯒ ꯊꯣꯔꯛꯄ ꯃꯇꯝꯗ ꯃꯤ ꯑꯁꯤꯕ ꯊꯦꯡꯅꯔꯕꯗꯤ ꯑꯐꯕ ꯃꯥꯡꯒꯣꯜꯅꯤ꯫ ꯑꯗꯨꯅ ꯑꯩꯈꯣꯏꯁꯨꯅꯦ ꯍꯣꯔꯦꯟ ꯃꯥꯏ ꯄꯥꯛꯇꯨꯅ ꯍꯜꯂꯛꯂꯕ ꯃꯇꯝꯗ ꯌꯨꯝꯗ ꯆꯪꯗ꯭ꯔꯤꯉꯩꯗ ꯇꯨ ꯃꯁꯤꯒꯤ ꯑꯁꯤꯕ ꯃꯁꯥꯁꯦ ꯃꯁꯤ ꯍꯥꯟꯅ ꯃꯩ ꯊꯥꯗꯣꯛꯁꯤ꯫ ꯑꯁꯨꯝꯅ ꯃꯌꯥꯝ ꯄꯨꯝꯅꯃꯛ ꯌꯥꯅꯔꯦ꯫ ꯉꯥꯏꯍꯥꯛ ꯂꯩꯔꯒꯗꯤ ꯒꯨꯟꯗꯥ ꯃꯌꯥꯝ ꯑꯗꯨ ꯑꯃꯨꯛ ꯍꯜꯂꯛꯂꯝꯃꯤ꯫ ꯃꯈꯣꯏꯅ ꯌꯥꯅꯈꯤꯕꯒꯤ ꯃꯇꯨꯡ ꯏꯟꯅ ꯌꯥꯜꯂꯒ ꯂꯩꯔꯝꯂꯤꯕ ꯑꯁꯤꯕ ꯃꯁꯥ ꯑꯗꯨ ꯃꯩ ꯊꯥꯅꯅꯕ ꯍꯣꯠꯅꯔꯛꯂꯝꯃꯤ꯫ ꯑꯍꯜ ꯑꯗꯨ ꯃꯇꯝ ꯑꯗꯨ ꯐꯥꯎꯕꯗꯤ ꯋꯥ ꯀꯔꯤꯃꯠꯇ ꯉꯥꯡꯗ꯭ꯔꯤ꯫ ꯃꯔꯝꯗꯤ ꯋꯥ ꯍꯦꯛ ꯉꯥꯡꯂꯨꯕꯗ ꯅꯍꯥ ꯑꯗꯨꯅ ꯃꯥꯒꯤ ꯁꯔꯨꯛ ꯁꯅꯥ ꯄꯤꯔꯣ ꯍꯥꯏꯅ ꯍꯥꯏꯔꯛꯀꯗꯧꯔꯤꯕꯅꯤ꯫ ꯍꯨꯔꯥꯟꯕ ꯒꯨꯟꯗꯥ ꯀꯥꯡꯕꯨ ꯑꯗꯨꯅ ꯁꯤꯡ ꯊꯤꯔꯒ ꯄꯨꯔꯛꯂꯝꯃꯤ꯫ ꯌꯥꯜꯂꯒ ꯂꯩꯔꯤꯕ ꯃꯤ ꯑꯗꯨꯒꯤ ꯃꯀꯣꯛ ꯃꯄꯥ ꯆꯞ ꯆꯥꯅ ꯃꯩ ꯊꯥꯒꯠꯄ ꯍꯧꯔꯛꯂꯝꯃꯤ꯫ ꯇꯥꯟꯖꯥ ꯑꯁꯤꯗ ꯉꯁꯥꯏ ꯃꯈꯩ ꯁꯤꯖꯤꯟꯅꯔꯤꯕ ꯑꯍꯜ ꯑꯗꯨ ꯐ꯭ꯔꯤꯡ ꯐ꯭ꯔꯤꯡ ꯆꯣꯡꯕ ꯍꯧꯔꯛꯂꯝꯃꯤ꯫ ꯈꯨꯗꯛ ꯑꯗꯨꯗ ꯎꯊꯛꯇꯒꯤ ꯅꯍꯥ ꯑꯗꯨꯁꯨ ꯂꯥꯎ ꯈꯣꯡꯂꯒ ꯆꯣꯡꯊꯔꯛꯂꯝꯃꯤ꯫ ꯑꯃꯔꯣꯝꯗ ꯍꯨꯔꯥꯟꯕ ꯒꯨꯟꯗꯥ ꯀꯥꯡꯕꯨꯁꯤꯡ ꯑꯗꯨꯗꯤ ꯄꯥꯈꯠꯄ ꯍꯦꯟꯃꯟꯈꯤꯕꯗꯒꯤ ꯃꯈꯣꯏꯅ ꯄꯨꯔꯛꯄ ꯄꯣꯠꯆꯩꯁꯤꯡ ꯄꯨꯝꯕ ꯍꯨꯟꯗꯣꯛꯂꯝꯂꯒ ꯆꯦꯟꯈꯤꯔꯝꯃꯤ꯫ ꯊꯥꯗꯔꯝꯂꯤꯕ ꯁꯅꯥ ꯂꯨꯄꯥ ꯃꯌꯥꯝꯁꯤꯡ ꯑꯗꯨ ꯍꯨꯔꯥꯟꯕ ꯑꯅꯤꯗꯨꯅ ꯐꯪꯍꯧꯔꯝꯃꯤ꯫ ꯑꯁꯨꯝꯅ ꯃꯈꯣꯏ ꯑꯅꯤ ꯅꯨꯡꯉꯥꯏ ꯌꯥꯏꯐꯅ ꯄꯥꯜꯂꯝꯃꯤ꯫ ꯃꯁꯤꯒꯤ ꯃꯇꯨꯡ ꯆꯍꯤ ꯈꯔꯒꯤ ꯃꯇꯨꯡꯗ ꯃꯃꯤꯡ ꯆꯠꯂꯕ ꯍꯨꯔꯥꯟꯕ ꯑꯅꯤꯁꯤꯒꯤ ꯃꯇꯤꯛ ꯆꯥꯔꯕ ꯃꯆꯥꯅꯨꯄꯥ ꯑꯃꯃꯝ ꯐꯪꯖꯔꯝꯃꯤ꯫ ꯃꯄꯥ ꯃꯄꯥꯅ ꯃꯈꯣꯏꯒꯤ ꯃꯆꯥꯁꯤꯡꯁꯨ ꯃꯈꯣꯏꯅ ꯍꯩꯅꯔꯤꯕ ꯁꯤꯟꯐꯝ ꯑꯗꯣꯝꯗ ꯊꯥꯖꯤꯜꯂꯒꯦ ꯍꯥꯏꯅ ꯅꯤꯡꯈꯤꯔꯝꯃꯤ꯫ ꯃꯈꯣꯏꯒꯤ ꯈꯨꯡꯒꯪ ꯑꯗꯨꯗ ꯍꯨꯔꯥꯟ ꯆꯤꯟꯊꯤ ꯇꯝꯕꯤꯅꯕ ꯑꯣꯖꯥ ꯑꯃꯈꯛ ꯂꯩꯔꯝꯃꯤ꯫ ꯃꯈꯣꯏꯅ ꯃꯆꯥꯁꯤꯡꯗꯨ ꯍꯥꯏꯔꯤꯕ ꯑꯣꯖꯥ ꯑꯗꯨꯗ ꯃꯈꯣꯏꯅ ꯄꯥꯝꯖꯔꯤꯕ ꯁꯤꯟꯐꯝ ꯑꯗꯨ ꯇꯝꯍꯟꯅꯕꯒꯤꯗꯃꯛꯇ ꯊꯥꯔꯝꯃꯤ꯫ ꯑꯁꯨꯝ ꯇꯝꯂꯛꯄꯅ ꯑꯍꯜ ꯈꯔ ꯑꯣꯏꯕ ꯍꯨꯔꯥꯟꯕ ꯑꯗꯨꯒꯤ ꯃꯆꯥꯅꯨꯄꯥ ꯑꯗꯨꯗꯤ ꯃꯄꯥꯅ ꯄꯥꯝꯖꯕ ꯁꯤꯟꯐꯝ ꯑꯗꯨꯗ ꯃꯃꯤꯡ ꯌꯥꯝꯅ ꯆꯠꯂꯛꯂꯦ꯫ ꯁꯤꯟꯐꯝ ꯑꯗꯨꯗ ꯃꯄꯥꯒ ꯂꯝꯕꯥ ꯇꯧꯕ ꯃꯇꯝꯗ ꯄꯪꯅꯣꯞ ꯅꯣꯞꯇ꯭ꯔꯦ꯫ ꯃꯄꯥꯒꯤ ꯃꯆꯥꯃꯛꯅꯤ꯫ ꯃꯍꯥꯛꯀꯤ ꯊꯣꯏꯗꯣꯛ ꯍꯦꯟꯗꯣꯛꯅ ꯍꯩꯁꯤꯡꯕ ꯑꯗꯨꯗ ꯑꯣꯖꯥ ꯑꯗꯨꯅ ꯑꯁꯨꯝꯅ ꯆꯥꯡ ꯌꯦꯡꯂꯝꯃꯤ꯫ ꯑꯣꯖꯥ ꯑꯗꯨꯒꯤ ꯃꯌꯨꯝꯗꯒꯤ ꯄꯪꯂꯥꯞ ꯂꯥꯞꯇꯅ ꯈꯥꯡꯄꯣꯛꯁꯪ ꯃꯆꯥ ꯑꯃꯈꯛ ꯂꯩꯔꯝꯃꯤ꯫ ꯈꯥꯡꯄꯣꯛꯁꯪ ꯑꯗꯨꯒꯤ ꯃꯊꯛꯇ ꯈꯣꯡꯗ꯭ꯔꯨꯝ ꯄꯥꯝꯕꯤ ꯑꯃꯈꯛ ꯃꯔꯤ ꯆꯠꯂꯒ ꯄꯥꯜꯂꯤ꯫ ꯈꯥꯡꯄꯣꯛꯁꯪ ꯑꯗꯨ ꯏꯅ ꯀꯨꯞꯄꯤ꯫ ꯈꯥꯡꯄꯣꯛꯁꯪ ꯑꯗꯨꯒꯤ ꯃꯌꯥꯏꯋꯥꯏꯗ ꯈꯣꯡꯗ꯭ꯔꯨꯝ ꯑꯆꯧꯕ ꯑꯃꯈꯛ ꯄꯥꯜꯂꯤꯕꯅꯤ꯫ ꯈꯣꯡꯗ꯭ꯔꯨꯝ ꯑꯗꯨ ꯐꯖꯃꯟꯈ꯭ꯔꯗꯨꯅ ꯈꯥꯡꯄꯣꯛꯁꯪ ꯑꯗꯨꯒꯤ ꯃꯄꯨ ꯍꯅꯨꯕ ꯍꯅꯨꯕꯤ ꯃꯈꯣꯏ ꯑꯅꯤꯅ ꯅꯨꯃꯤꯠ ꯈꯨꯗꯤꯡꯒꯤ ꯌꯦꯡꯖꯔꯝꯃꯤ꯫ ꯈꯥꯡꯄꯣꯛꯁꯪ ꯑꯗꯨ ꯑꯁꯨꯛꯀꯤ ꯃꯇꯤꯛ ꯐꯠꯂꯝꯗ꯭ꯔꯦ ꯃꯗꯨꯗꯤ ꯃꯗꯨꯒꯤ ꯃꯊꯛ ꯑꯗꯨꯗ ꯎꯆꯤ ꯑꯃ ꯐꯥꯎꯕ ꯃꯄꯨ ꯇꯥꯍꯟꯗꯅ ꯀꯥꯕ ꯉꯝꯂꯝꯗꯦ꯫ ꯎꯆꯤ ꯑꯃꯠꯇꯅ ꯍꯦꯛ ꯀꯥꯔꯨꯕ ꯃꯇꯝꯗ ꯐꯠꯇ ꯍꯥꯎꯗꯤ ꯂꯩꯕꯥꯛꯅꯆꯤꯡꯕ ꯀꯌꯥꯃꯔꯨꯝ ꯇꯥꯔꯛꯂꯝꯃꯤ꯫ ꯍꯅꯨꯕ ꯍꯅꯨꯕꯤ ꯑꯅꯤꯅ ꯍꯤꯞꯅꯔꯤꯕ ꯃꯐꯝ ꯑꯗꯨ ꯍꯤꯞꯄ ꯌꯥꯔꯝꯗꯦ꯫ ꯃꯔꯝ ꯑꯗꯨꯅ ꯀꯅꯥ ꯑꯃꯠꯇꯅ ꯈꯣꯡꯗ꯭ꯔꯨꯝ ꯑꯗꯨ ꯍꯨꯕ ꯉꯝꯗꯦ꯫ ꯍꯥꯏꯔꯤꯕꯁꯤꯡ ꯑꯁꯤ ꯃꯨꯟꯅ ꯈꯪꯂꯕ ꯑꯣꯖꯥꯗꯨꯅ ꯃꯥꯒꯤ ꯁꯥꯇ꯭ꯔꯁꯤꯡꯗ ꯂꯣꯟꯅ ꯃꯄꯨ ꯈꯪꯍꯟꯗ ꯑꯃꯗꯤ ꯐꯥꯍꯟꯕ ꯇꯧꯗꯅ ꯍꯦꯛꯂꯛꯄ ꯉꯝꯂꯕ ꯃꯤꯁꯛ ꯑꯗꯨ ꯈ꯭ꯋꯥꯏꯗꯒꯤ ꯍꯦꯟꯅ ꯍꯩꯔꯕ ꯁꯥꯇ꯭ꯔꯅꯤ ꯍꯥꯏꯅ ꯂꯧꯒꯗꯧꯔꯤꯕꯅꯤ ꯍꯥꯏꯗꯨꯅ ꯂꯥꯎꯊꯣꯛꯂꯝꯃꯤ꯫ ꯃꯗꯨ ꯇꯥꯕꯗ ꯍꯨꯔꯥꯟꯕ ꯑꯍꯜ ꯑꯗꯨꯒꯤ ꯃꯆꯥꯅꯨꯄꯥ ꯑꯗꯨꯅ ꯃꯍꯥꯛ ꯉꯝꯒꯅꯤ ꯍꯥꯏꯅ ꯆꯣꯡꯊꯣꯔꯛꯂꯝꯃꯤ꯫ ꯃꯍꯥꯛꯅ ꯍꯨꯔꯥꯟꯕ ꯆꯠꯄ ꯃꯇꯝꯗ ꯊꯧꯔꯤ ꯑꯃꯅꯦ, ꯍꯧꯗꯣꯡ ꯑꯃꯅꯦ ꯑꯃꯁꯨꯡ ꯊꯥꯡ ꯑꯃꯇꯪꯒ ꯁꯤꯖꯤꯟꯅꯖꯒꯦ ꯍꯥꯏꯕ ꯑꯗꯨꯁꯨ ꯑꯣꯖꯥꯗꯨꯅ ꯌꯥꯔꯦ꯫ ꯑꯍꯤꯡ ꯊꯦꯡꯖꯤꯜꯂꯛꯂꯕ ꯃꯇꯝ ꯑꯗꯨꯗ ꯍꯨꯔꯥꯟꯕ ꯑꯍꯜꯒꯤ ꯃꯆꯥꯗꯨ ꯍꯨꯔꯥꯟꯕ ꯂꯥꯛꯂꯝꯃꯤ꯫ ꯈꯥꯡꯄꯣꯛꯁꯪ ꯑꯗꯨꯒꯤ ꯃꯅꯥꯛꯇ ꯊꯨꯡꯂꯔꯦ꯫ ꯃꯗꯨꯗ ꯑꯍꯜ ꯑꯅꯤꯗꯨꯅ ꯁꯥꯟꯅꯔꯤꯕ ꯋꯥꯔꯤ ꯑꯗꯨ ꯇꯥꯔꯒ ꯂꯩꯔꯝꯃꯤ꯫ ꯉꯥꯏꯍꯥꯛ ꯑꯁꯨꯝ ꯇꯥꯔꯒ ꯃꯅꯨꯡꯒꯤ ꯁꯥꯟꯅꯔꯤꯕ ꯋꯥꯗꯨ ꯂꯦꯞꯈ꯭ꯔꯦ꯫ ꯋꯥꯔꯤ ꯁꯥꯟꯅꯕ ꯂꯦꯞꯈ꯭ꯔꯕ ꯃꯇꯨꯡ ꯄꯨꯡꯈꯥꯏ ꯑꯃꯃꯨꯛꯀꯤ ꯃꯇꯨꯡꯗ ꯍꯨꯔꯥꯟꯕ ꯑꯗꯨ ꯈꯥꯡꯄꯣꯛꯁꯪ ꯑꯗꯨꯗ ꯀꯥꯈꯠꯈ꯭ꯔꯦ꯫ ꯃꯍꯥꯛꯅ ꯍꯦꯛ ꯀꯥꯈꯤꯕꯒꯗꯤ ꯃꯀꯨꯝ ꯃꯔꯥꯡ ꯀꯌꯥ ꯑꯃ ꯇꯨꯝꯂꯤꯕ ꯑꯍꯜ ꯑꯅꯤꯗꯨꯒꯤ ꯃꯊꯛꯇ ꯇꯥꯔꯛꯂꯝꯃꯤ꯫ ꯍꯅꯨꯕꯤ ꯑꯗꯨꯅ ꯊꯨꯅꯃꯛ ꯍꯧꯒꯠꯂꯒ ꯍꯅꯨꯕ ꯑꯗꯨꯕꯨ ꯍꯧꯗꯣꯛꯂꯝꯃꯤ ꯑꯗꯨꯒ ꯍꯥꯏꯔꯛꯂꯝꯃꯤ, "ꯍꯥꯏ ꯍꯅꯨꯕ, ꯈꯣꯡꯗ꯭ꯔꯨꯝ ꯍꯨꯔꯥꯟꯕꯔꯥ? ꯀꯔꯤꯅꯣꯃ ꯇꯧꯔꯦꯅꯦ!" ꯍꯅꯨꯕꯤꯒꯤ ꯋꯥꯗꯨ ꯍꯦꯛ ꯇꯥꯔꯨꯕꯗ ꯍꯨꯔꯥꯟꯕ ꯑꯗꯨꯅ ꯃꯥꯅ ꯄꯨꯔꯛꯂꯤꯕ ꯍꯧꯗꯣꯡ ꯑꯗꯨꯒꯤ ꯃꯉꯛꯁꯝ ꯑꯗꯨꯗ ꯈꯪꯃꯦꯠ ꯃꯦꯠꯂꯤ꯫ ꯍꯧꯗꯣꯡ ꯃꯈꯣꯜ ꯑꯗꯨ ꯇꯥꯕꯗ ꯍꯅꯨꯕ ꯑꯗꯨꯅ ꯑꯁꯨꯝꯅ ꯍꯥꯏꯔꯛꯂꯝꯃꯤ,
Ihe, nangbu tadabrane, hawdonglini khonglibase. Tanjasida huranba asina, khongdrum adu thangna kakthatlami. Amasung thauri aduna kanna punchilami. Adubu hawjik luribadi mapuna su phahandana. Kamdongna pot adu pugadagi asini. Hanuba aduna hawdongi hairiba adu hanubi adunadi itha thajaramde. Yum aduna hairiba mahai tarakliba makum mayamdu uragadi hawdongi haibasi thajaba ngamde. Adubu mahak chingnana makhandokle. Tanja asida huranba asina yumthaktagi hawdong adu laibak makhada langtharaklami. Awangbadagi langtharakpa aduda hawdong adu yamna kanna khonglamlaba matungda tuminna laikhi. Madu tabada hipliba hanuba aduna hanubi aduda hairaklammi. To yengo tarabra. Hawjikti hawdongi haiba nahak khangledana. Matau asumna hawdong aduna kanna khongkhibagi makhol aduda huranba adusu kumtha haure. Hawdongi natte yetnaringai matam aduda huranba aduna kumbadu makhol amata tahaudre. Asomdana huranba adudi khongdrum adu puraga mahak yamna thuna chenkhirammi. Mathangi ayukta hanuba hanubi anidugi khongdrum adu palamdraba adudadi huranba naha adu khwaidagi haiba huranbani haiduna mahaki ojana khanghankhre amasung mahaku hanna thagalammi. Adubu mapa adunadi machanupa adu ithamak thajaramde. Mapana mahaku sang yenglammi. Se ipa wa haige taw. Laibak sigi laimarembigi mangak samda siriba sanagi likphang parengdo madu huduna porakpa ngamba taragadi nahakpu aina huranbada yamna haithoi singthoire haibasi ipana thajarage. Madu natrabadi yakhiroi ko. Mapagi wadu machanupa adunasu thauna phana hubiruge haibagi matagumna chongthoraklami. Naha oiriba huranba aduna konung adugi akupa marol pumnamak khangdoklammi. Konungi thongjau mari leiriba phaklang ningthau amadi laimarembigi laifam minaina kaya hippa thongakpasingna kaya leiba asina chingbasing asi akupa marol pumnamak adu konungi mi amagi mapandagi mahakna khangdoklammi. Machaksing adu leiraba asidadi nongma numidang amada thabak adu pangthoknaba leplammi. Mahakna thang amane nungthang amane yotpi achauba kharane thaurang taurammi. Fijol amuba setlaga jatra tauba haurammi. Ahanba maktada konungi thongjau adomda laklammi. Nupi singi laifam adu yaunaba changba matamda thong mari lanba tai. Thong sing adu thongakpa tara taruk na ngaklammi. Adubu mi tara taruk amadi ahing chupa sangba natte. Pung khudingi mi tara taruk adu amuk sinarami. Atopa mi tara taruk amamuk lai. Maram aduna pung khudingi thong aduda chatkigadaba mine arakpa mine punna mi kunchaga nithoi pulli. Huranba aduna adugumba arangba matam adu kupna senaraga miyamsing aduna charang tongnaringai matam aduda thong adu lansilami. Amambaga oibane phinaga mubane yamna kanakhre. Asumna mathang lansilaklaba matungda mathangi pungpham amamuk ngaiba adudadi thongjau anigi marakta leiriba ahangba laikol aduda adumak leire. Mathang lansin khiduna mari suba thong adu lansin khre. Mari suba thong adu hek lansin khibadagidi mangda laimarembi adugi ka adu adumak ure. Adubu madu dalangi mathon ahum suba matonda oirammi. Manungi thongsing adu thingli. Kadaida changani. Manung aduda ngan khraba maingan amasu thali. Aduga minai amana murum su choli. Madu ningthau amasung laimarembi makhoi anina tumba sumbagi wari liba mali. Adubu kamdongna mathakta kagadoribano. Manungi thongsing adu loli. Thongsangba singsu phanayamna leiri. Makhutta yopi kharaga nungthang macha ama khaktangni yauribase. Asumna munna khalabagi matungda pambai amakhak puthoklammi. Konung manung aduda pungsing tarakpa taknaba gari kangsi achauba amakhak leirammi. Maduda pung masing khudingi takpa oina hek yairammi.
ꯄꯨꯡ ꯑꯗꯨ ꯑꯁꯨꯛꯀꯤ ꯃꯇꯤꯛ ꯍꯧꯔꯝꯃꯤ ꯃꯗꯨꯗ ꯀꯥꯡꯁꯤ ꯑꯃꯨꯛꯇꯪ ꯌꯩꯕꯗ ꯃꯤꯀꯨꯞ ꯈꯔꯗꯤ ꯑꯁꯨꯝ ꯉꯪꯗꯨꯅ ꯂꯩ ꯃꯗꯨꯅ ꯃꯉꯣꯟꯗꯗꯤ ꯃꯇꯦꯡ ꯑꯣꯏꯔꯒ ꯄꯨꯡꯁꯤꯡ 10 ꯌꯩꯔꯛꯄ ꯃꯇꯝ ꯑꯗꯨꯗ ꯍꯨꯔꯥꯟꯕ ꯑꯗꯨꯅ ꯐꯛꯂꯥꯡ ꯑꯗꯨꯗ ꯌꯣꯠꯄꯤ 10 ꯈꯛ ꯊꯥꯖꯤꯜꯂꯝꯃꯤ ꯑꯁꯨꯝꯅ ꯄꯨꯡꯁꯤꯡ ꯈꯨꯗꯤꯡꯒꯤ ꯈꯤꯡꯕ ꯃꯈꯣꯜ ꯑꯗꯨꯗ ꯐꯛꯂꯥꯡ ꯑꯗꯨꯗ ꯌꯣꯠꯄꯤ ꯊꯥꯔꯗꯨꯅ ꯃꯗꯨꯗ ꯀꯥꯈꯠꯂꯛꯂꯝꯃꯤ ꯃꯗꯨꯗꯒꯤꯗꯤ ꯃꯊꯛꯀꯤ ꯀꯥ ꯑꯗꯨ ꯐꯪꯂꯦ ꯃꯊꯛꯀꯤ ꯀꯥ ꯑꯗꯨ ꯍꯦꯛ ꯌꯧꯔꯕꯗꯗꯤ ꯎꯔꯦ ꯃꯤꯅꯥꯏ ꯅꯨꯄꯤ ꯑꯃꯅ ꯂꯥꯏꯔꯤꯛ ꯄꯥꯔꯤ ꯂꯩꯃꯔꯦꯝꯕꯤ ꯑꯗꯨꯅ ꯅꯤꯡꯊꯧꯒꯤ ꯃꯅꯥꯛꯇ ꯅꯤꯡꯊꯤꯖꯔꯕ ꯐꯃꯨꯡ ꯑꯃꯗ ꯍꯤꯞꯂꯤ ꯀꯣꯅꯨꯡ ꯃꯅꯨꯡꯒꯤ ꯂꯪꯂꯕ ꯃꯩꯉꯥꯜ ꯑꯗꯨꯗ ꯂꯩꯃꯔꯦꯝꯕꯤ ꯑꯗꯨꯒꯤ ꯉꯛꯁꯝꯗ ꯁꯤꯔꯤꯕ ꯁꯅꯥꯒꯤ ꯂꯤꯛꯐꯥꯡ ꯄꯔꯦꯡ ꯑꯗꯨꯅ ꯇꯒꯨꯞ ꯇꯒꯨꯞ ꯉꯥꯜꯂꯒ ꯂꯩꯔꯤ ꯂꯩꯃꯔꯦꯝꯕꯤ ꯑꯗꯨꯁꯨ ꯑꯁꯨꯝ ꯋꯥꯔꯤ ꯇꯥꯔꯝꯕꯗꯒꯤ ꯇꯨꯝꯊꯈ꯭ꯔꯦ ꯂꯥꯏꯔꯤꯛ ꯄꯥꯔꯤꯕ ꯑꯗꯨꯁꯨ ꯇꯨꯝꯂꯤ ꯇꯨꯝꯂꯤ ꯇꯧꯔꯛꯂꯦ ꯃꯇꯥꯡ ꯑꯗꯨꯗ ꯍꯨꯔꯥꯟꯕ ꯑꯗꯨꯅ ꯃꯤꯅꯥꯏ ꯅꯨꯄꯤ ꯑꯗꯨꯒꯤ ꯃꯅꯥꯛꯇ ꯇꯨꯃꯤꯟꯅ ꯆꯪꯂꯛꯂꯝꯃꯤ ꯈꯨꯗꯛꯇ ꯃꯤꯅꯥꯏ ꯅꯨꯄꯤ ꯑꯗꯨ ꯃꯈꯣꯜ ꯊꯣꯛꯍꯟꯗꯅ ꯍꯥꯠꯇꯣꯛꯂꯝꯃꯤ ꯋꯥꯔꯤꯗꯨ ꯉꯥꯏꯍꯥꯛ ꯃꯥꯅ ꯄꯥꯁꯤꯟꯅꯔꯝꯃꯤ ꯅꯤꯡꯊꯧ ꯑꯃꯁꯨꯡ ꯂꯩꯃꯔꯦꯝꯕꯤ ꯑꯅꯤ ꯑꯗꯨꯗꯤ ꯌꯥꯝꯅ ꯅꯨꯡꯉꯥꯏꯅ ꯇꯨꯝꯊꯈ꯭ꯔꯦ ꯈꯨꯗꯛ ꯑꯗꯨꯗ ꯍꯨꯔꯥꯟꯕ ꯑꯗꯨꯅ ꯃꯤꯅꯥꯏ ꯅꯨꯄꯤꯒꯤ ꯐꯤꯖꯣꯜ ꯑꯗꯨ ꯁꯦꯠꯆꯤꯜꯂꯝꯃꯤ ꯂꯩꯃꯔꯦꯝꯕꯤꯒꯤ ꯃꯉꯛꯁꯝꯗ ꯁꯤꯔꯤꯕ ꯂꯤꯛꯐꯥꯡ ꯄꯔꯦꯡ ꯑꯗꯨ ꯂꯣꯟꯅ ꯂꯧꯊꯣꯛꯂꯝꯃꯤ ꯑꯗꯨꯒ ꯃꯍꯥꯛ ꯌꯥꯝꯅ ꯈꯣꯡꯂꯩ ꯊꯨꯅ ꯊꯣꯔꯛꯂꯝꯃꯤ ꯀꯣꯅꯨꯡꯒꯤ ꯃꯤ ꯑꯇꯩ ꯄꯨꯝꯅꯃꯛꯅ ꯃꯥꯕꯨ ꯀꯣꯅꯨꯡ ꯃꯅꯨꯡꯒꯤ ꯅꯨꯄꯤ ꯑꯣꯏꯔꯕꯣꯏ ꯅꯤꯡꯕꯗꯒꯤ ꯏꯀꯣꯝ ꯀꯣꯝꯅ ꯊꯥꯗꯣꯔꯛꯂꯝꯃꯤ ꯑꯁꯨꯝꯅ ꯃꯄꯥꯟꯗ ꯊꯣꯔꯛꯂꯦ ꯅꯣꯡꯉꯥꯜꯂꯛꯂꯕ ꯃꯇꯝ ꯑꯗꯨꯗꯗꯤ ꯃꯄꯥꯒꯤ ꯃꯐꯝꯗ ꯂꯤꯛꯐꯥꯡ ꯄꯔꯦꯡ ꯑꯗꯨ ꯄꯤꯔꯝꯃꯤ ꯃꯄꯥꯗꯨ ꯉꯛꯄꯅ ꯈꯝ ꯊꯦꯡꯂꯦ ꯃꯍꯥꯛꯅ ꯃꯁꯥꯒꯤ ꯃꯃꯤꯠ ꯑꯅꯤꯗꯨ ꯐꯥꯎꯕ ꯊꯥꯖꯔꯛꯇ꯭ꯔꯦ ꯃꯆꯥꯒꯤ ꯍꯨꯔꯥꯟꯕꯗ ꯂꯩꯔꯛꯂꯤꯕ ꯆꯂꯥꯛ ꯑꯗꯨ ꯎꯕꯗ ꯃꯆꯥꯕꯨ ꯍꯟꯅ ꯍꯟꯅ ꯊꯥꯒꯠꯂꯝꯃꯤ ꯏꯄꯥꯒꯤ ꯏꯕꯨꯡꯉꯣ ꯉꯁꯤꯗꯤ ꯏꯄꯥ ꯏꯆꯥꯒꯤ ꯍꯨꯔꯥꯟꯕꯒꯤ ꯍꯩꯁꯤꯡꯂꯕ ꯀꯌꯥꯁꯤꯡ ꯑꯁꯤ ꯎꯕꯗ ꯏꯄꯥ ꯍꯥꯏꯅꯤꯡꯉꯥꯏ ꯂꯩꯇꯅ ꯄꯦꯜꯂꯦ ꯏꯆꯥ ꯄꯣꯛꯆꯕꯒꯤ ꯃꯍꯩ ꯌꯥꯜꯂꯦ ꯏꯆꯥꯕꯨ ꯄꯨꯟꯁꯤ ꯅꯨꯡꯁꯥꯡꯅ ꯑꯅꯥ ꯑꯌꯦꯛ ꯑꯃꯠꯇ ꯌꯥꯎꯗꯅ ꯃꯇꯝ ꯄꯨꯝꯕꯗ ꯅꯃꯥꯏ ꯄꯥꯛꯆꯔꯣꯀꯣ ꯑꯁꯤ ꯍꯥꯏꯗꯨꯅ ꯊꯧꯖꯥꯜ ꯄꯤꯔꯝꯃꯤ ꯑꯁꯣꯝꯗꯅ ꯅꯣꯡ ꯍꯦꯛ ꯉꯥꯜꯂꯛꯄ ꯃꯇꯝꯗ ꯃꯤꯅꯥꯏ ꯅꯨꯄꯤ ꯑꯗꯨ ꯁꯤꯔꯒ ꯂꯩꯔꯝꯕ ꯑꯃꯗꯤ ꯂꯩꯃꯔꯦꯝꯕꯤ ꯑꯗꯨꯒꯤ ꯃꯉꯛꯇ ꯁꯤꯔꯤꯕ ꯂꯤꯛꯐꯥꯡ ꯄꯔꯦꯡ ꯑꯗꯨ ꯌꯥꯎꯔꯝꯗꯕ ꯑꯗꯨꯗꯗꯤ ꯅꯤꯡꯊꯧ ꯑꯃꯗꯤ ꯂꯩꯃꯔꯦꯝꯕꯤ ꯄꯨꯡꯉꯛ ꯉꯛꯈ꯭ꯔꯦ ꯃꯌꯥꯝꯁꯨ ꯀꯝꯗꯧꯅ ꯑꯁꯤꯒꯨꯝꯕ ꯑꯃ ꯊꯣꯛꯂꯒ ꯐꯥꯕ ꯉꯝꯍꯧꯗ꯭ꯔꯤꯕꯅꯣ ꯍꯥꯏꯕꯁꯤ ꯉꯛꯅꯔꯝꯃꯤ ꯃꯊꯪ ꯃꯊꯪ ꯍꯪꯅꯔꯛꯄꯗ ꯊꯣꯡꯁꯪꯕ ꯑꯃꯅ ꯑꯁꯨꯝꯅ ꯍꯥꯏꯔꯛꯂꯝꯃꯤ ꯉꯔꯥꯡ ꯑꯍꯤꯡꯗꯤ ꯃꯤꯅꯥꯏ ꯅꯨꯄꯤ ꯑꯃꯇꯪꯗꯤ ꯃꯄꯥꯟꯗ ꯊꯣꯛꯈꯤꯕꯅꯤ ꯇꯁꯦꯡꯅ ꯍꯨꯔꯥꯟꯈ꯭ꯔꯦ ꯍꯥꯏꯕ ꯈꯪꯂꯕꯗ ꯅꯤꯡꯊꯧꯅ ꯃꯤꯍꯥꯠꯄ ꯑꯗꯨ ꯃꯔꯤ ꯃꯈꯣꯡ ꯈꯔꯗꯪ ꯄꯤꯕ ꯉꯝꯕ ꯃꯤ ꯑꯗꯨꯗ ꯃꯅꯥ ꯃꯊꯨꯝ ꯆꯥꯎꯅ ꯄꯤꯒꯅꯤ ꯍꯥꯏꯗꯨꯅ ꯂꯥꯎꯊꯣꯛꯂꯝꯃꯤ ꯑꯗꯨꯕꯨ ꯃꯗꯨ ꯑꯔꯦꯝꯕ ꯇꯥꯔꯝꯃꯤ ꯃꯃꯩꯊꯪꯗ ꯅꯤꯡꯊꯧꯅ ꯎꯠ ꯑꯃꯈꯛ ꯄꯨꯊꯣꯔꯛꯅꯕ ꯌꯥꯊꯪ ꯇꯧꯔꯦ ꯎꯠ ꯑꯗꯨꯒꯤ ꯃꯅꯪꯒꯟꯗ ꯁꯅꯥ ꯈꯪꯌꯦꯟ ꯉꯥꯛꯇꯅ ꯄꯤꯛ ꯊꯟꯅ ꯍꯥꯞꯂꯕ ꯈꯥꯎ ꯑꯅꯤꯈꯛ ꯌꯥꯟꯁꯤꯜꯂꯦ ꯑꯗꯨꯒ ꯂꯩꯕꯥꯛ ꯑꯗꯨꯒꯤ ꯃꯐꯝ ꯃꯐꯝ ꯈꯨꯗꯤꯡꯃꯛꯇ ꯆꯠꯅꯅꯕ ꯌꯥꯊꯪ ꯇꯧꯔꯦ ꯎꯠ ꯑꯗꯨꯕꯨ ꯉꯥꯛ ꯁꯦꯟꯅꯅꯕ ꯃꯤ ꯑꯃꯁꯨ ꯍꯥꯞꯂꯦ ꯅꯤꯡꯊꯧ ꯑꯗꯨꯒꯤ ꯋꯥꯈꯜꯗ ꯂꯩꯃꯔꯦꯝꯕꯤꯒꯤ ꯁꯅꯥ ꯍꯨꯈꯤꯕ ꯍꯨꯔꯥꯟꯕ ꯑꯗꯨꯅ ꯎꯠ ꯑꯗꯨ ꯎꯔꯒ ꯁꯣꯏꯗꯅꯃꯛ ꯄꯥꯝꯃꯛꯀꯅꯤ ꯑꯃꯗꯤ ꯐꯪꯅꯅꯕ ꯁꯣꯏꯗꯅꯃꯛ ꯍꯣꯠꯅꯔꯛꯀꯅꯤ ꯑꯁꯤꯅꯤ ꯅꯨꯃꯤꯠ ꯅꯤꯅꯤ ꯆꯨꯞꯅ ꯎꯠ ꯑꯗꯨ ꯁꯍꯔ ꯀꯣꯏꯔꯦ ꯑꯗꯨꯕꯨ ꯀꯔꯤꯒꯨꯝꯕ ꯈꯨꯗꯣꯡꯊꯤꯕ ꯀꯔꯤꯃꯠꯇꯗꯤ ꯊꯣꯛꯇ꯭ꯔꯦ ꯍꯨꯝꯅꯤ ꯁꯨꯕ ꯅꯨꯃꯤꯠꯀꯤ ꯅꯨꯃꯤꯗꯥꯡ ꯋꯥꯏꯔꯝꯅꯤ ꯎꯠ ꯁꯦꯟꯅꯕ ꯅꯨꯄꯥ ꯑꯗꯨ ꯎꯠ ꯑꯗꯨꯒ ꯑꯁꯨꯝ ꯂꯥꯛꯄꯗ ꯁꯩꯅꯥꯁꯤ ꯑꯃꯈꯛ ꯃꯩ ꯍꯧꯔꯒ ꯂꯥꯏ ꯅꯤꯡꯂꯒ ꯂꯩꯔꯝꯕ ꯑꯗꯨ ꯊꯦꯡꯅꯔꯝꯃꯤ ꯇꯁꯦꯡꯅꯃꯛꯇꯤ ꯍꯥꯏꯔꯤꯕ ꯁꯩꯅꯥꯁꯤ ꯑꯁꯤ ꯂꯩꯃꯔꯦꯝꯕꯤꯒꯤ ꯁꯅꯥ ꯍꯨꯔꯥꯟꯕ ꯅꯨꯄꯥ ꯑꯗꯨꯅꯤ ꯃꯍꯥꯛꯅ ꯎꯠ ꯊꯧꯕ ꯅꯨꯄꯥ ꯑꯗꯨꯗ ꯍꯥꯏꯔꯛꯂꯝꯃꯤ ꯑꯦ ꯑꯉꯝꯕ ꯀꯔꯤꯅꯣ ꯇꯧꯕꯤꯔꯤꯕꯗꯨꯕꯣ ꯅꯤꯡꯊꯧꯒꯤ ꯎꯠꯇꯒꯤꯕꯨ ꯀꯅꯥꯅ ꯄꯣꯠ ꯑꯗꯨ ꯍꯨꯒꯅꯤ ꯍꯥꯏꯕꯒꯦ ꯑꯗꯨꯒꯤ ꯁꯔꯨꯛꯄꯨꯗꯤꯅꯦ ꯀꯨꯝꯊꯕꯤꯔꯛꯎ ꯍꯤꯗꯥꯛꯁꯤ ꯉꯥꯏꯍꯥꯛꯇ ꯑꯗꯨꯝ ꯊꯛꯃꯤꯟꯅꯈꯤꯁꯤ ꯎꯠ ꯊꯧꯔꯤꯕ ꯅꯨꯄꯥ ꯑꯗꯨꯁꯨ ꯃꯗꯨꯗ ꯆꯨꯝꯂꯕꯣꯏ ꯈꯟꯕꯗꯒꯤ ꯀꯨꯝꯊꯔꯛꯂꯝꯃꯤ ꯎꯠ ꯑꯗꯨ ꯎ ꯑꯃꯗ ꯄꯨꯟꯁꯤꯜꯂꯦ ꯑꯗꯨꯒ ꯍꯤꯗꯥꯛ ꯊꯛꯄ ꯌꯥꯎꯁꯤꯜꯂꯝꯃꯤ ꯍꯨꯔꯥꯟꯕ ꯑꯗꯨꯅ ꯉꯥꯎꯅꯅꯕ ꯄꯣꯠ ꯀꯌꯥꯃꯔꯨꯝ ꯍꯥꯞꯆꯤꯜꯂꯝꯃꯤ ꯍꯤꯗꯥꯛꯇꯨ ꯄꯤꯊꯛꯂꯝꯃꯤ ꯉꯥꯏꯍꯥꯛ ꯂꯩꯔꯒꯗꯤ ꯅꯨꯄꯥ ꯑꯗꯨ ꯅꯤꯁꯥꯒꯤ ꯃꯌꯥꯏꯗꯒꯤ ꯑꯗꯨꯃꯛ ꯇꯨꯝꯊꯈꯤꯔꯝꯃꯤ ꯈꯨꯗꯣꯡꯆꯥꯕ ꯑꯗꯨ ꯂꯧꯔꯒ ꯍꯨꯔꯥꯟꯕ ꯑꯗꯨꯅ
ꯎꯠ ꯑꯗꯨ ꯆꯤꯡꯂꯒ ꯄꯨꯈ꯭ꯔꯦ ꯑꯗꯨꯒ ꯀꯅꯥ ꯑꯃꯠꯇꯅ ꯎꯔꯣꯏꯗꯕ ꯃꯐꯝꯗ ꯊꯝꯈ꯭ꯔꯦ ꯃꯊꯪꯒꯤ ꯑꯌꯨꯛꯇ ꯅꯤꯡꯊꯧꯅ ꯄꯥꯎ ꯑꯗꯨ ꯇꯥꯔꯦ ꯎꯠ ꯊꯧꯕ ꯅꯨꯄꯥ ꯑꯗꯨ ꯁꯣꯔꯣꯛꯀꯤ ꯅꯥꯀꯟꯗ ꯅꯤꯁꯥꯅ ꯃꯔꯝ ꯑꯣꯏꯔꯒ ꯇꯨꯔꯒ ꯂꯩꯔꯝꯂꯦ ꯑꯃꯁꯨꯡ ꯎꯠꯀ ꯁꯅꯥꯁꯤꯡꯒꯗꯤ ꯃꯥꯡꯈ꯭ꯔꯦ ꯃꯗꯨ ꯇꯥꯕꯗ ꯅꯤꯡꯊꯧ ꯑꯗꯨ ꯃꯩ ꯍꯧꯅ ꯁꯥꯎꯔꯝꯃꯤ ꯁꯥꯎꯃꯟꯅꯤꯡꯈꯤꯕꯅ ꯍꯨꯔꯥꯟꯕ ꯃꯤꯗꯨ ꯐꯥꯕ ꯉꯝꯕꯗ ꯁꯅꯥ ꯈꯧꯖꯥꯎ 10 ꯄꯤꯒꯅꯤ ꯍꯥꯏꯗꯨꯅ ꯂꯥꯎꯊꯣꯛꯂꯝꯃꯤ ꯄꯥꯎ ꯑꯁꯤ ꯇꯥꯔꯕꯗ ꯅꯍꯥꯟ ꯃꯈꯩꯗꯤ ꯃꯃꯤꯡ ꯆꯠꯇꯅ ꯂꯩꯖꯔꯤꯕ ꯑꯇꯣꯞꯄ ꯑꯅꯤꯁꯨꯕ ꯍꯨꯔꯥꯟꯕ ꯑꯗꯨꯒꯤ ꯃꯆꯥꯅꯨꯄꯥ ꯍꯨꯔꯥꯟꯕ ꯑꯗꯨꯁꯨ ꯇꯥꯟ ꯐꯅ ꯆꯥꯔꯦ ꯍꯨꯔꯥꯟꯕꯗꯨ ꯐꯥꯔꯒ ꯃꯅꯥꯁꯤꯡ ꯑꯗꯨ ꯂꯧꯔꯒꯦ ꯈꯟꯈ꯭ꯔꯦ ꯍꯥꯟꯅꯗꯒꯤ ꯍꯧꯅ ꯃꯍꯥꯛꯅ ꯍꯨꯔꯥꯟꯕ ꯑꯍꯜ ꯑꯗꯨꯒꯤ ꯃꯆꯥꯅꯨꯄꯥ ꯍꯨꯔꯥꯟꯕ ꯑꯗු ꯁꯤꯡꯅꯔꯛꯂꯤꯕꯅꯤ ꯃꯊꯪꯒꯤ ꯅꯨꯃꯤꯠꯀꯤ ꯅꯨꯃꯤꯗꯥꯡ ꯋꯥꯏꯔꯝꯅꯤ ꯍꯨꯔꯥꯟꯕ ꯅꯍꯥ ꯑꯗꯨꯅ ꯅꯨꯄꯤꯒꯤ ꯐꯤꯖꯦꯠ ꯁꯦꯠꯆꯤꯜꯂꯤ ꯑꯗꯨꯒ ꯀꯞꯂꯒ ꯌꯨꯝꯊꯣꯡ ꯈꯨꯗꯤꯡꯗ ꯆꯪꯂꯒ ꯎꯠꯀꯤ ꯎꯟꯁꯥ ꯃꯆꯦꯠ ꯑꯃꯇꯪ ꯅꯤꯔꯝꯃꯤ ꯃꯗꯨ ꯐꯪꯗ꯭ꯔꯒꯗꯤ ꯃꯥꯒꯤ ꯑꯃꯇꯪ ꯄꯣꯛꯆꯕ ꯃꯆꯥꯅꯨꯄꯥ ꯑꯗꯨ ꯁꯤꯕ ꯇꯥꯔꯦ ꯍꯥꯏꯅ ꯍꯥꯏꯖꯔꯝꯃꯤ ꯑꯁꯨꯝ ꯂꯥꯛꯄ ꯃꯇꯝꯗ ꯅꯤꯡꯊꯧꯒꯤ ꯁꯅꯥ ꯍꯨꯔꯥꯟꯈꯤꯕ ꯍꯨꯔꯥꯟꯕ ꯅꯨꯄꯥ ꯑꯗꯨꯅ ꯂꯩꯔꯤꯕ ꯃꯐꯝ ꯑꯗꯨꯗ ꯌꯧꯁꯤꯜꯂꯛꯂꯝꯃꯤ ꯃꯇꯝ ꯑꯗꯨꯗ ꯍꯨꯔꯥꯟꯕ ꯅꯨꯄꯥ ꯑꯗꯨꯗꯤ ꯂꯩꯔꯝꯗꯦ ꯃꯗꯨ ꯈꯪꯂꯗꯨꯅ ꯍꯨꯔꯥꯟꯕꯒꯤ ꯅꯨꯄꯤ ꯑꯗꯨꯒꯤ ꯃꯈꯣꯡꯗ ꯇꯨꯔꯒ ꯍꯥꯏꯔꯝꯃꯤ ꯎꯠꯀꯤ ꯎꯟꯁꯥ ꯃꯆꯦꯠ ꯑꯃꯇꯪ ꯄꯤꯅꯕꯤꯗ꯭ꯔꯕꯗꯤ ꯑꯩꯒꯤ ꯏꯆꯥꯅꯨꯄꯥꯗꯣ ꯁꯣꯏꯗꯅ ꯁꯤꯕ ꯇꯥꯔꯦ ꯌꯥꯔꯒꯗꯤ ꯎꯠꯀꯤ ꯎꯟꯁꯥ ꯃꯆꯦꯠ ꯑꯃꯇꯪ ꯄꯤꯅꯕꯤꯌꯨꯕ ꯑꯁꯤ ꯍꯥꯏꯅ ꯍꯥꯏꯖꯕ ꯑꯗꯨꯗ ꯍꯨꯔꯥꯟꯕꯒꯤ ꯅꯨꯄꯤ ꯑꯗꯨꯅꯁꯨ ꯅꯨꯄꯤꯒꯤ ꯊꯃꯣꯏ ꯑꯣꯏꯕꯅ ꯑꯋꯥꯕꯒꯤ ꯃꯇꯧ ꯑꯗු ꯎꯕꯗ ꯅꯨꯡꯁꯤꯕ ꯄꯣꯛꯂꯝꯃꯤ ꯑꯗꯨꯅ ꯑꯁꯨꯝꯅ ꯍꯥꯏꯔꯛꯂꯝꯃꯤ ꯉꯥꯏꯍꯥꯛꯇ ꯉꯥꯏꯕꯤꯔꯝꯈꯣ ꯑꯩ ꯁꯣꯏꯗꯅ ꯊꯤꯖꯔꯛꯀꯦ ꯑꯁꯨꯝꯅ ꯍꯥꯏꯔꯝꯂꯕ ꯃꯇꯨꯡꯗ ꯅꯨꯄꯤ ꯑꯗꯨꯅ ꯎꯠ ꯐꯨꯝꯐꯝ ꯑꯗꯨ ꯇꯝꯅ ꯆꯠꯂꯝꯃꯤ ꯑꯗꯨꯒ ꯍꯣꯒꯥꯏꯔꯒ ꯎꯠꯀꯤ ꯎꯟꯁꯥ ꯃꯆꯦꯠ ꯑꯃꯈꯛ ꯐꯛꯂꯝꯃꯤ ꯑꯗꯨꯒ ꯃꯗꯨ ꯄꯨꯊꯣꯛꯂꯒ ꯄꯤꯔꯝꯃꯤ ꯍꯨꯔꯥꯟꯕ ꯅꯍꯥ ꯑꯗꯨ ꯍꯔꯥꯎꯕꯗ ꯃꯄꯥ ꯂꯩꯇ꯭ꯔꯦ ꯃꯍꯥꯛ ꯌꯥꯝꯅ ꯊꯨꯅꯃꯛ ꯅꯤꯡꯊꯧꯒꯤ ꯀꯣꯅꯨꯡꯗ ꯆꯠꯂꯝꯃꯤ ꯑꯗꯨꯒ ꯂꯥꯟꯃꯤ ꯈꯔ ꯄꯤꯅꯕꯤꯔꯕꯗꯤ ꯍꯨꯔꯥꯟꯕ ꯑꯗꯨ ලාꯏꯅ ꯐꯥꯕ ꯉꯝꯒꯅꯤ ꯍꯥꯏꯔꯝꯃꯤ ꯍꯥꯏꯔꯤꯕ ꯅꯨꯃꯤꯠ ꯑꯗꯨꯒꯤ ꯅꯨꯃꯤꯗꯥꯡ ꯑꯗꯨꯃꯛꯇꯗ ꯍꯨꯔꯥꯟꯕ ꯃꯄꯥ ꯃꯆꯥ ꯑꯅꯤꯃꯛ ꯐꯥꯔꯝꯃꯤ ꯎꯠ ꯑꯗꯨꯁꯨ ꯍꯟꯗꯣꯛꯍꯜꯂꯦ ꯏꯃꯨꯡ ꯃꯅꯨꯡꯒꯤ ꯃꯥꯟ ꯆꯥꯡ ꯄꯨꯝꯅꯃꯛꯁꯨ ꯐꯥꯒꯠꯂꯦ ꯃꯊꯪꯒꯤ ꯅꯨꯃꯤꯠꯇ ꯅꯤꯡꯊꯧꯅ ꯋꯥꯌꯦꯜ ꯑꯃ ꯇꯧꯔꯝꯃꯤ ꯋꯥꯌꯦꯜ ꯑꯗꯨꯗ ꯍꯨꯔꯥꯟꯕ ꯅꯨꯄꯥ ꯑꯗꯨꯅ ꯑꯍꯤꯡꯗ ꯃꯅꯥꯏ ꯍꯥꯠꯂꯝꯕ ꯁꯅꯥ ꯂꯨꯄꯥ ꯍꯨꯈꯤꯕ ꯄꯨꯝꯅꯃꯛꯁꯤꯡ ꯑꯗꯨ ꯃꯍꯥꯛ ꯃꯁꯥꯃꯛꯅꯤ ꯍꯥꯏꯕꯁꯤ ꯃꯁꯥꯅ ꯌꯥꯖꯔꯝꯃꯤ ꯑꯃꯁꯨꯡ 마부 파나나바 호나르리바 누파 아두수 후란바니 하이나 하이람미 마두기 오이비야바 사키 까야마룸수 비살람미 닝통나 하이독크라바 와팜니 하이두나 후란바 파락바 누파 아두다 사나 ngakte yaoba khawjau tara puthoktuna pire masigi matungda magi manai singda ko mari khak tau haiduna yathang taurammi ko manung aduda sathi sathiraba tingkhang kaya thadarami madugi manungda huranba mapa ani aduga makhoigi macha ani dusu hingna ko manungda phumjin khirami mataw asumna huranba bu sinpham oiruba makhoi pumna maksing adu asibagi khayata ta khirami matang asida ngasigi phungawari asi loisinjare matung tarakpadasu hena nungai raba phungawari kayama channel asina lepa leitana purakpa ngambo oijage mayam pumna makpu hanna channel asigi maikai degi thagatpa phongdokjari